ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯁꯅꯥꯊꯣꯏ ꯁꯅꯨ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ ꯌꯨꯝꯗꯨꯒꯤ ꯑꯍꯜ ꯑꯣꯏꯔꯕꯤ ꯃꯃꯥꯗꯨ ꯏꯁꯧ ꯀꯟꯅ ꯂꯥꯡꯂꯤ ꯃꯪꯒꯣꯜ ꯑꯗꯨꯗ ꯂꯦꯞꯂꯗꯨꯅ ꯅꯣꯡ ꯉꯥꯟꯈꯤꯕꯁꯦ ꯐꯅꯗꯤ ꯀꯨꯏꯔꯦ ꯏꯃꯨꯡ ꯃꯪꯒꯣꯜ ꯑꯁꯤꯅ ꯍꯧꯖꯤꯛ ꯍꯋꯥꯏ ꯇꯔꯝꯖꯤꯁꯤꯅ ꯀꯩꯗꯧꯔꯤꯕꯖꯥꯠꯅꯣ ꯁꯤꯗ ꯃꯗꯨꯒꯤ ꯅꯨꯄꯤꯗꯣ ꯊꯥꯕꯂꯩ ꯍꯩ ꯊꯥꯕꯂꯩ ꯃꯃꯥ ꯇꯃꯨꯕꯤꯅ ꯂꯥꯛꯇꯨꯅ ꯃꯥꯒꯤ ꯅꯨꯄꯤꯕꯨ ꯀꯧꯕꯗꯨ ꯇꯥꯕꯗ ꯃꯅꯤꯡꯗ ꯏꯪꯈꯣꯜ ꯁꯨꯔꯝꯕ ꯇꯣꯝꯁꯥꯅ ꯍꯥꯏꯔꯛꯂꯝꯃꯤ ꯏꯃꯥ ꯊꯥꯕꯂꯩꯗꯣ ꯃꯁꯥ ꯌꯥꯝ ꯅꯨꯡꯉꯥꯏꯇꯦ ꯍꯥꯏꯕꯗꯨꯗ ꯑꯩꯅ ꯄꯣꯊꯥꯍꯟꯕꯅꯤ ꯉꯁꯤꯗꯤ ꯏꯃꯥꯅ ꯊꯕꯛꯁꯤꯡꯁꯦ ꯈꯔ ꯇꯧꯕꯤꯔꯣ ꯆꯥꯛ ꯆꯥꯔꯝꯗꯥꯏꯗꯅ ꯕꯣꯔꯥ ꯃꯌꯥꯝ ꯆꯥꯔꯒ ꯅꯨꯃꯤꯠ ꯈꯪꯗꯦ ꯏꯁꯥ ꯅꯨꯡꯉꯥꯏꯒ ꯅꯨꯡꯉꯥꯏꯇꯦꯒ ꯇꯧꯔꯤꯕ ꯅꯨꯡꯉꯥꯏꯔꯣꯏ ꯃꯁꯥꯗꯣ ꯌꯥꯝ ꯅꯨꯡꯉꯥꯏꯔꯣꯏꯀꯣ ꯆꯥꯃꯟꯗꯅ ꯅꯨꯡꯉꯥꯏꯔꯣꯏ ꯑꯩ ꯈꯪꯉꯦꯕ ꯍꯣꯔꯦꯟ ꯆꯥꯛ ꯆꯥꯔꯝꯗꯥꯏꯗꯅ ꯕꯣꯔꯥ ꯑꯃ ꯆꯥꯊꯣꯛꯈꯤꯅꯤꯅꯦ 이마 이서우도 그래 랑을 내뽀봐 마수 마사가 와이성더버두다 아이는 보타로드나 보타한머니 와 강자래 낭기 누비간 카답 거나보다냐 낭뭐 예쁘리버 나마 이거는 파우 낭 민나보 왕강라보나트로 하 미톱 람란비시기 학각다 아이코이 마시리 아또 북진 비두부 가이기노 타벌레이세 아테이가 나수나띠 나몽 누비니 이마 와 빰자디 이모 오이바가냐 아마타 빰자디 아이 라라수다나비 마마 마빠 무통마롱 강더비시버 이모 오이바가 빰자디 마윤 빨락리니 하이드나 마야나 사나나바 부캄테콧 아마 파우바 마빠암 할락버수 나떼 레카이 미야마방시다 아이디 이카이바나 시더우레 야레 베마 짝도 크라투도 너무 떠비우로 아이 타북 삿도이니 아이나 싹 통도나 묵레이크라가 이문 망골이 와이시나 가나라가 따이더리바 하 아이 인콜기 레박 떠우시 로이실라가 따이라기 와이두부디 이마나 싹도 크라투 남다 로시나바 따통비우로 ꯉꯥꯛ ꯂꯩꯔꯗꯤ ꯄꯥꯔꯤ ꯍꯣꯏꯗꯣ ꯑꯃꯨꯛ ꯂꯥꯛꯑꯅꯤ ꯊꯕꯛ ꯆꯠꯁꯦꯅ ꯍꯧꯕ ꯋꯥꯏꯒꯗꯣ ꯇꯩꯕꯤꯔꯨꯅꯨ ꯑꯩ ꯆꯥꯛ ꯂꯣꯏꯕꯒꯅꯦ ꯑꯗꯨꯝ ꯇꯩꯖꯔꯒꯦ ꯊꯪꯅꯕ ꯃꯤꯅ ꯎꯈ꯭ꯔꯒ ꯏꯀꯥꯏꯖꯩ ꯑꯩ ꯑꯉꯝ ꯃꯇꯦꯡ ꯄꯥꯡꯅꯕꯅꯤ ꯃꯥꯗꯤ ꯀꯩ ꯏꯀꯥꯏꯗꯣꯏꯅꯣ ꯍꯥꯏꯁꯦ ꯏꯆꯥꯗꯤ ꯊꯕꯛ ꯆꯠꯂꯤꯅꯦ ꯍꯥꯏꯗꯅ ꯆꯠꯈ꯭ꯔꯅꯤ ꯍꯣꯔꯦꯟ ꯊꯪꯅꯕꯒꯤ ꯃꯤꯁꯤꯡ ꯑꯁꯤ ꯂꯥꯛꯂꯒ ꯍꯥꯏꯗꯧꯔꯤꯕꯅꯤ ꯇꯃꯨꯕꯤ ꯅꯃꯧ ꯅꯨꯄꯤ ꯑꯃ ꯏꯆꯥꯎ ꯆꯥꯎꯅ ꯂꯩꯅ ꯅꯆꯥꯅꯨꯄꯥꯅ ꯋꯥꯏꯒ ꯇꯩꯍꯜꯂꯤ ꯍꯥꯏꯗꯅ ꯀꯣꯊꯥ ꯉꯥꯡꯗꯅꯅꯦ ꯅꯣꯛꯅꯕꯤꯒꯦ ꯇꯧꯔꯤꯕꯅꯤ ꯈꯪꯂꯕ꯭ꯔꯥ 이카이도이시 너희는 아이니고 어디도 와이가도 따이비라노 아이 싹 노래가네 따나 좀 따이자라게 이만이 야저번너 따이로 이마 아이에 좀 마나마싱 타보세 시기 레이브 파이돔싱세 시로이너 떡토어마게 호이 이마우 레이자버니나 아이디 싹 통보 로이라가 와이목 따이더우리니도 까리부 까나리게 머우마 레이 하이드나 누밋 마싱 캉로이 이상감데 꼭시 레이하우 떠리 하이드나 이사누빠시부 옷리버세 타벌레이 마넴기 와도 따보다 마미떼기 마필레 빨레이트는 신타리 이마 당신 누피니까 누피의 머호이라가 누피의 와버시 우비데다고 삐리다고 따우비게 레박시야 온통에서 삐엔트라 하리버시니 삐엘레바이 아이코는 나하누와이 이사시야 나부럭고 마담다디냐 이꿈이 다 수렴다이 파우바 타박 아두박 떠우래 이사다 아나바 아무것도 레이럭대 hꯧꯖꯤꯛꯀꯥꯟꯒꯤ ꯃꯧ ꯃꯆꯥꯁꯤꯡꯁꯤꯗꯤ ꯁꯨꯅ ꯁꯨꯅꯤꯡꯗ꯭ꯔꯤꯕ ꯑꯅꯥꯕꯅ ꯃꯔꯣꯜ ꯑꯃ ꯃꯤꯀꯨꯞ ꯀꯥꯡꯗꯦꯅꯦ ꯃꯆꯤꯠ ꯅꯥꯔꯤꯕ ꯕꯥꯖꯤꯅ ꯍꯤꯡꯂꯤꯉꯩ ꯃꯇꯝꯗ ꯑꯩꯉꯣꯟꯗ ꯂꯤꯕꯤꯔꯝꯕ ꯋꯥꯔꯤꯗꯗꯤ ꯏꯃꯥꯅ ꯑꯩ ꯅꯥꯎꯄꯨ ꯃꯇꯝꯗ ꯊꯕꯛ ꯃꯅꯥꯝꯇ ꯌꯥꯎꯔꯛꯇꯦ ꯕꯥꯖꯤꯅ ꯊꯕꯛ ꯄꯨꯝꯕ ꯏꯙꯧ ꯎꯗ꯭ꯔꯤꯉꯩꯗ ꯂꯣꯟꯅ ꯂꯣꯏ ꯇꯧꯔꯦꯅ ꯍꯥꯏꯈꯤ ꯑꯗꯨꯒ ꯏꯃꯥꯅ ꯕꯥꯖꯤ ꯂꯩꯈꯤꯗꯕ ꯅꯨꯃꯤꯠꯇꯒꯤ ꯂꯩꯀꯥꯏꯒꯤ ꯃꯤꯗ ꯂꯤꯕ ꯋꯥꯔꯤ ꯑꯩꯉꯣꯟꯗ ꯂꯤꯕ ꯋꯥꯔꯤꯁꯤꯡꯁꯤꯗꯅ ꯊꯕꯛ ꯐꯕꯗ ꯁꯥꯔꯤꯁꯤꯕꯨ 이까이도 잘라 ꯈꯪꯗꯦꯗ 타벌레이 마냠게 아티바 미세이싱 ꯑꯗꯨ ꯇꯥꯕꯗ ꯃꯁꯥ ꯉꯝꯗ꯭ꯔꯤꯕꯅꯤ ꯍꯥꯏꯗꯨꯅ ꯐꯃꯨꯡꯗ ꯍꯤꯞꯇꯨꯅ ꯂꯩꯕꯗꯨ ꯉꯝꯂꯛꯇ꯭ꯔꯗꯨꯅ ꯋꯥꯅ ꯐꯃꯨꯡꯗꯒꯤ ꯍꯧꯒꯠꯂꯛꯂꯒ ꯃꯪꯒꯣꯜ ꯋꯥꯏꯗꯨ ꯇꯩꯒꯦ ꯍꯥꯏꯗꯨꯅ ꯌꯦꯅꯈꯥꯗꯒꯤ ꯅꯨꯔꯥꯀꯣꯟꯗꯨ ꯂꯧꯔꯒ ꯋꯥꯏ ꯇꯩꯕ ꯍꯧꯕꯒ ꯃꯅꯦꯝ ꯇꯃꯨꯕꯤꯗꯨ ꯏꯁꯧ ꯑꯃꯒ ꯂꯣꯏꯅꯅ ꯏꯃꯨꯡꯗꯒꯤ ꯆꯦꯟꯊꯣꯔꯛꯂ ꯉꯥꯡꯂꯛꯏ ꯋꯥ ꯇꯧꯕꯤꯔꯅꯨ ꯈꯤꯠ ꯑꯩꯕꯨꯅꯦ ꯂꯩꯀꯥꯏ ꯃꯤꯌꯥꯝ ꯃꯃꯥꯡꯁꯤꯗ ꯃꯃꯧ ꯃꯁꯥ ꯋꯥꯏ ꯁꯪꯗꯕꯤꯁꯤ ꯌꯥꯝ ꯑꯣꯠꯂꯤ ꯃꯀꯨꯝ ꯃꯊꯥ ꯁꯨꯗꯔꯣ ꯐꯥꯎꯕ ꯊꯕꯛ ꯇꯧꯍꯜꯂꯤ ꯍꯥꯏꯗꯨꯅꯅꯦ 하이나한비라노 이비에마 킷 하이나한비라노 고 이마 그시 떠오르이 아시마시 와얌 따닝가 말리네 마세 아시 하이두나 따모비 타발리나 마쿠다 파리바 누라사푸도 물라가 락다 랑토크리 수망다
Tamubi na nura sa pudo lang lagpada Tamubi na mamo ay bayam na pamzakiba tangnaba kulgi memtoni makong mayada tarami madu ubada Tamubi noksin na dun na hayday ay ma imaw lakli na inihemdi imaw lakpaga amata uhogdre na aduna nura sa puga siya imaw gi makong mayada taraga layre na memton so tomsaba yam na pamzaba na Tamubi da inem hayduna hehe kaubani aduna ngasisu tomsa na pithiduna masa yaudoro phawba tomsagi mayumda laktuna Tamubiga thabalei tahandabida arhonba wa kayama tanaba laklibani Tamubigi wa duda nokta yadagu noksindaraduna khumlei memtona inem namau laksari inem ginakta kari leirage imongna inem ginakta lakbabo lao kakalo mangoldanya inem go wari sasi inem imungdagi pidaga lakthukluge ko hoi inem Tamubi imung samlamdaiduda mamu thaballeida mami phaini yenglaga hairami hai swaidi lepta leirano ko imungdi sangro jango na samti yengdi hoi ma thaballei nungaitana makhoi kada sanglaklaga pendana kapjari makhot anina masindu minsilladuna Tamubi imungdagi phidama lakthokladuna mangola aduda tharatuna haire si sida phamoi mau hoi ne nati kari leirage imongna inemgi lakpaba inem kaishu leiteda aina na banganamada inemu bijaningduna khara thilakpani kariya imongna leikai lana laktuna nanem aigidamakta nganam thinba laiba hoine kaya tnu sikrabani yewuni sia aigi mausa sidabu aigi mo oida lakta yaribra haibanida inem inamatani taning ta sanu mana tabu karino karisu khaluna imaushide hoine adoine namo manjakrake hayemu laki hoi sadu ado memton khar toina law ko inemgi yumsida hoine laki namo laki inem nabo la hairabadi adudi inem namo mu chale ko hoi adudi inem sum lehore ko thindoktre memton hoine lebi horo thindoktra su yareda Tamubi memtona sakibadu ngak sing yenglamlaga masina thok naire aina pamjakiba imau oidandi tokloi he Tamubi aina thabalei manemgi waduda hene kapjarami numit kharani housing khrauma tungni thabalei du angang unabagi matam yoraduna phamung mathak aduda ona thoina awasaina khangli tharo oladuna tomchasu amaibi kauba sakiba tanja du ge seng matanja lauraduna Tamubi mamogi kada sanglei aduga haire he nang bunna taw ai nang si haidori wasi thabalei wana khumjare ima kai wapam oirabano namaudu takpiu ayo ima chire muksi yam nari ma hey taning de ngangan wado ngangan tumileu khangaba taning de yengoi nang ngasi poklakadoriba ngangasina karigumba nupa oiramlaba nangi nupa aigin isa nupa sia nupi mathialoi karigumba nangna nupi oina poklaklaba aina ne aigi ikhutjab imo mane thigani khanglabra ima thabalei manemda warona yengjaduna mamitagi mapi sintaraklami Tamubi thabalegi mamitagi mapi tarakpadu ubada kapsi lausina kasu tawri haina su ubidau sunata basida asi hairamduna thokirami kadudagi Tamubi tomsana amaibima kauruduna pudaklami ngaki matungda thabalei asoyangam yaudana masanupi masak nusibi unajarami mapang ma oiriba tomsamadi thabalei masanupi ma soida ngamdana taibangna khongdarakpasida haraubagi pankhai reiramde Tamubi madi saubana mai haurami thabalei na masanpi poklakpasida mabu singnaribani usitribani haiduna phai khamidana Tamubi ai usitaba sadana angangse nupi oina poklaklibaneba masiki mawasida base tha krau krau matungni Tamubi masanapada kana taklami nupi atombi mathiyo haiduna adubu mamagi waphamdu tomsa manadi yaningmu poklamni masanupana nupi magalu hongo haibada yadabududa sauna hairaklammi tomsa nangsi aigi isani khanglabra aduga karigino nangmu pokliba nama aina haibwada so yamna indribasibo
ha suk indra sibu kari gi noi me Tomsa masu matha sana makok tu pai ga hairak lammi ima isa suk yaw da bu na de da masi da bu aina karamna nupi bang thi doi ai gi nupi angang lai tab sunate nate ai bu pofi ba ima na hari ban haiduna aina pam da thabuk pum bu su aina loina to hai ri ba hey aine adu ada khang de atu ba matam da ne miem ton ga nang ga luhong na ba ai lep na ba loi khrabani ko asi da nang na kari gu ma ya da ba tar ba ai bu hat pa papu ko nang ai bu hat pa papu asi airam duna imung de sangki rami tamubi Tomsa matha sana makhoi gi ka da sanglak lami mapuroi bana matha san sanglak bu u bada nungai ta pu phajilaga hairei thabaleina moita chau imana haiba so haibani moita so nupi ma thibiro imagi maning su thungjana ba thabale kari nu nang na hari wadu nang ngawr bo ha madu gi wadu oi thok pa yaroi ai gi puchi ni ngi ba khaidi moita chau ai na hari wase imung asina khana chaina yaudana ingna tapna leina bane as thabale nang na hari wadu oi ba yaroi ai ni su taning ne wakhal do mun nang ta khan na yengu ni nang so kari gum mai na nupi to bi malu hong tu na laure na khalo nupi to bi tu ga ai ga na atopa ka ma da no khena lei bu ra ga nang ai bo ro da bu gam ko tro ha thabale tumina leirami mapuroi be gi wa du da kari su khum ngam da na tomcha magi nupi na pamli masa nupi bu mana laure du na pamlaga taibu mirol tadriba masa nupi thoibi da hairami isa thoibi nangi ma se ngaure baba bu mana nupi baga du hong hai isa thoibi ima se ngau se ungta ngau ba baba de kari gi aduba wa hai bu haidana isa thoibi na nganga di baba da nupi di hai ba se hai roi asi hai du na tomsa masa nupi bu pamla du na thoki rami mapuroi bana ka da gi thokra matung da thabale pende na kapjarami nungthil gi matam ni tamubi memton ka unaduna wari sanarami asikba mafam mina pakna chatnadaba jaga amada memton sauning na hairi tamubi da ima kari do imana tori basibo aina kaidawra bage ne memton nangonda bo imana natro thabale na ngangi unabaga aibu yumtuda ma oina la usingani hagibudu bo haima adudi aisu honari basidi asukana hotpudi honari haibu thabakse mangam ichatri aduna thabaleida imana dab tawraga hayemak luhongna basinbiyo haiba kari dab tawraga luhongbase thujinna ba taw haibu noibo imoi bema adubu roima kari gumba thabaleina ta tomsabu luhongbase yana ba haidrabadi magi masado hatkani haiduna kihanduna dab taw koine aduna tawrabadi soide luhongbase yaragani phare adudi imasu hantrage nangsu haloko athubadane ini mo amu unasi hoima tamubi memto na haribu wadu hairaga yenge khanduna prap mayum tamna laklami tamubi na sakibadu memto nokladuna yenglaga leiraga haihawi mathanta angawbi magumna hausikti tatom chabu ai weiba phangba haibase phaklang leitumna thomba pukri asawa mada leitum masama lang thabagum laire tamubi masana pa thabak zathoki khangmana sumangdagi thabaleibu kauduna sanglei thabalei hai thabalei masana pi thoibibu sumlambadu manemna kaubudu tabada khumlei ima ai angang sumgi tawri hey nang angang sumaga lai ai wa ma hage mangonda ne ongda thuna tholo lawo hoima thabalei tapna masana pi thoibibu sumlamladuna thoglei mangolda tamubi mamong nupi thabalei ubada haire yengoi ai wa haike ai na haidori wase horen tomsana thabak halaklaga nangna mangota amuk haigadabani ko hoima namo haisage haibiu namongda imana haine haibu wado nangna haidrabasu aina dum hairakado mareire mauna ne yam hai basarakat khangaba ima namongna haijabadi yare tumile ai wa hairake yengoi nangna ne ai isanupa tomsa se nangonda ngawhallaga thamlidana aduna mamu hek pokliba mama aina haibuwa ga se inkidreba aduna
ꯅꯪꯅ ꯍꯣꯔꯦꯟ ꯃꯥꯅ ꯊꯕꯛ ꯍꯜꯂꯛꯄꯒ ꯑꯊꯨꯕ ꯃꯇꯝꯗ ꯃꯦꯝꯇꯣꯟꯒ ꯂꯨꯍꯣꯡꯅꯕ ꯅꯪꯅ ꯍꯥꯏꯒꯗꯕꯅꯤ ꯃꯗꯨ ꯉꯝꯗ꯭ꯔꯦꯗꯅ ꯅꯆꯥꯅꯨꯄꯤ ꯅꯪꯅ ꯅꯨꯃꯤꯠ ꯊꯥꯒꯨꯝ ꯌꯦꯡꯖꯔꯤꯕꯁꯦ ꯑꯩꯅ ꯍꯥꯠꯀꯅꯤ ꯈꯪꯉꯕ ꯏꯃꯥ ꯌꯥꯔꯦ ꯇꯥꯅꯤꯡꯗ꯭ꯔꯦ ꯅꯪꯒꯤ ꯅꯈꯣꯜꯗꯣ ꯏꯃꯨꯡꯗ ꯆꯪꯈ꯭ꯔꯣ ꯆꯠꯂꯣ ꯅꯁꯛꯀꯥꯗꯣ ꯌꯦꯡꯅꯤꯡꯗꯦ ꯑꯩ ꯊꯥꯕꯜꯂꯩ ꯀꯞꯂꯗꯨꯅ ꯏꯃꯨꯡꯗ ꯆꯦꯟꯁꯤꯜꯂꯛꯂꯝꯃꯤ ꯃꯆꯥꯅꯨꯄꯤꯅ ꯇꯨꯝꯂꯤꯕꯗꯨ ꯀꯥꯏꯒꯅꯤ ꯈꯟꯗꯨꯅ ꯃꯁꯤꯡꯗꯨ ꯃꯈꯨꯠꯅ ꯆꯦꯠꯅ ꯃꯦꯟꯁꯤꯟꯖꯗꯨꯅ ꯄꯦꯟꯅꯁꯨ ꯀꯞꯆꯔꯝꯃꯤ ꯇꯣꯝꯆꯥ ꯊꯕꯛ ꯍꯜꯂꯛꯄꯒ ꯃꯐꯤ ꯍꯣꯡꯂꯗꯨꯅ ꯆꯥꯛꯈꯨꯝꯗ ꯆꯪꯗꯨꯅ ꯆꯥꯛ ꯆꯥꯅꯕ ꯃꯈꯨꯠ ꯍꯥꯝꯂꯝꯃꯤ ꯊꯥꯕꯜꯂꯩ ꯃꯥꯁꯨ ꯃꯄꯨꯔꯣꯏꯕꯒꯤ ꯆꯥꯛ ꯁꯔꯨꯛꯇꯨ ꯊꯥꯡꯗꯣꯛꯇꯨꯅ ꯊꯅꯝꯂꯒ ꯆꯥꯛꯈꯨꯝꯗꯒꯤ ꯊꯣꯛꯈꯤꯔꯝꯃꯤ ꯇꯣꯝꯆꯥ ꯃꯥꯒꯤ ꯅꯨꯄꯤꯒꯤ ꯉꯁꯤꯒꯤ ꯃꯇꯧꯁꯤ ꯉꯛꯅ ꯌꯦꯡꯗꯨꯅ ꯆꯥꯛꯇꯨ ꯆꯥꯕ ꯍꯧꯔꯝꯃꯤ ꯀꯩꯗꯧꯔꯕꯖꯥꯠꯅꯣ ꯃꯁꯤꯅꯕꯨ ꯉꯁꯤꯗꯤ ꯑꯩꯅ ꯆꯥꯛ ꯆꯥꯕꯒꯁꯦ ꯁꯪꯂꯒ ꯑꯋꯥꯠ ꯑꯄꯥꯒ ꯑꯝꯇ ꯍꯪꯅꯔꯣꯏꯗ꯭ꯔꯥ ꯈꯪꯗꯦꯃꯤ ꯈꯪꯗ꯭ꯔꯦꯗ ꯅꯣꯡꯃꯒꯤ ꯃꯁꯦ ꯑꯁꯨꯝ ꯑꯍꯣꯡꯕ ꯂꯥꯛꯂꯤꯕꯁꯤꯕꯣ ꯀꯩꯗꯧꯔꯕꯖꯥꯠꯅꯣ ꯃꯁꯤꯕꯣ ꯑꯩꯅ ꯊꯕꯛ ꯁꯨꯕ ꯆꯠꯂꯤꯉꯩ ꯃꯇꯝꯗ ꯏꯃꯥꯅ ꯀꯔꯤꯅꯣ ꯍꯥꯏꯕꯤꯔꯕꯖꯥꯠꯅꯣ ꯇꯣꯝꯆꯥ ꯆꯥꯛ ꯆꯥꯕ ꯇꯣꯛꯂꯗꯨꯅ ꯃꯥꯅ ꯆꯥꯔꯝꯕꯒꯤ ꯆꯥꯒꯨꯝꯗꯨ ꯁꯦꯡꯒ ꯍꯥꯏꯗꯨꯅ ꯇꯧꯔꯤꯉꯩ ꯊꯥꯕꯜꯂꯩ ꯆꯪꯉꯛꯇꯨꯅ ꯍꯥꯏꯔꯛꯏ ꯃꯣꯏꯇꯥꯆꯧ ꯑꯩ ꯑꯗꯨꯝ ꯁꯦꯡꯉꯒꯦ ꯍꯧꯒꯠꯄꯤꯔꯛꯑꯣ ꯌꯥꯔꯅꯤꯗ ꯑꯩ ꯑꯗꯨꯝ ꯁꯦꯡꯉꯒꯦ ꯊꯥꯕꯜꯂꯩ ꯅꯪ ꯄꯣꯊꯥꯖꯧꯔꯣ ꯌꯥꯝꯕꯁꯨ ꯅꯠꯇꯕꯁꯤꯕꯣ ꯑꯗꯨꯝꯅ ꯇꯧꯕꯤꯒꯅꯨ ꯃꯣꯏꯇꯥꯆꯧ ꯑꯩ ꯑꯗꯨꯝ ꯂꯣꯏꯁꯤꯜꯂꯒꯦ ꯍꯧꯒꯠꯄꯤꯔꯛꯑꯣ ꯑꯉꯥꯡꯁꯤ ꯑꯣꯏꯅ ꯂꯧꯕꯤꯔꯨ ꯂꯥꯛꯑꯣ ꯌꯥꯅꯤꯁꯦ ꯑꯩ ꯑꯗꯨꯝ ꯇꯧꯒꯦ ꯃꯆꯥ ꯃꯎ ꯑꯅꯤꯅ ꯑꯗꯨꯝꯅ ꯋꯥꯔꯤ ꯁꯥꯟꯅꯗꯨꯅ ꯂꯩꯔꯤꯉꯩ ꯇꯃꯨꯕꯤ ꯆꯥꯛꯁꯪꯗ ꯆꯪꯉꯛꯇꯨꯅ ꯍꯥꯏꯔꯛꯏ ꯋꯥꯅ ꯊꯕꯛ ꯁꯨꯔꯒ ꯍꯜꯂꯛꯏꯕ ꯏꯆꯥꯁꯤꯗ ꯆꯒꯨꯝꯕꯨ ꯁꯦꯡꯍꯜꯂꯤꯕꯅꯤ ꯅꯪꯅ ꯃꯥꯒꯤ ꯅꯨꯄꯤ ꯊꯥꯕꯜꯂꯩꯅ ꯈꯨꯝꯗ꯭ꯔꯤꯉꯩ ꯇꯣꯝꯆꯥ ꯅꯍꯥꯟ ꯅꯛꯁꯠ ꯈꯨꯝꯂꯛꯏ ꯏꯃꯥ ꯑꯩꯅ ꯁꯦꯡꯕꯅꯤ ꯍꯩ ꯇꯣꯝꯆꯥ ꯑꯩꯅ ꯉꯥꯡꯕ ꯁꯛꯄ ꯋꯥꯗꯅꯦ ꯆꯤꯡꯊꯛꯇ ꯈꯨꯝꯂꯛꯀꯅꯨꯀꯣ ꯅꯪ ꯌꯥꯝ ꯈꯨꯝꯂꯛꯀꯅꯨ ꯍꯥꯏꯔꯤꯕꯁꯤꯅꯤ ꯏꯃꯥ ꯊꯥꯕꯜꯂꯩꯁꯦ ꯑꯉꯥꯡ ꯆꯦꯜꯂꯤꯕꯅꯤꯅ ꯆꯪꯅꯔꯣ ꯅꯇꯩ ꯅꯥꯎꯅꯦ ꯃꯤꯆꯪꯗꯣ ꯆꯪꯅꯔꯣ ꯑꯩꯗꯤ ꯃꯤꯇꯣꯞꯅꯤꯅꯅꯦ ꯋꯥꯒ ꯑꯝꯇ ꯉꯥꯡꯖꯔꯣꯏ ꯑꯩ ꯉꯁꯤꯗꯒꯤ ꯑꯁꯤ ꯍꯥꯏꯔꯝꯗꯨꯅ ꯇꯃꯨꯕꯤ ꯁꯥꯎꯅ ꯆꯥꯛꯁꯪꯗꯒꯤ ꯊꯣꯛꯈꯤꯔꯝꯃꯤ ꯊꯥꯕꯜꯂꯩ ꯃꯅꯦꯝꯅ ꯁꯥꯎꯅ ꯊꯣꯛꯈꯤꯕꯗꯨꯗ ꯅꯨꯡꯉꯥꯏꯇ ꯌꯦꯡꯖꯍꯧꯗꯨꯅ ꯃꯄꯨꯔꯣꯏꯕ ꯇꯣꯝꯆꯥꯗ ꯌꯦꯡꯂꯒ ꯍꯥꯏꯔꯛꯏ ꯑꯩꯅ ꯑꯗꯨꯝ ꯁꯦꯡꯂꯒꯦ ꯍꯥꯏꯔꯒ ꯃꯣꯏꯇꯥꯆꯧꯁꯤꯗꯤꯕ ꯏꯃꯥꯁꯦ ꯅꯝꯗꯅ ꯍꯦꯛ ꯁꯥꯎꯍꯜꯂꯦꯕꯁꯤ ꯏꯃꯥꯅ ꯁꯥꯎꯕꯨ ꯁꯥꯎꯖꯅꯨꯁꯦ ꯑꯩꯈꯣꯏꯅꯤ ꯁꯥꯎꯅꯗ꯭ꯔꯒ ꯂꯣꯏꯔꯦꯗ ꯊꯥꯕꯜꯂꯩ ꯑꯁꯤ ꯍꯥꯏꯗꯨꯅ ꯇꯣꯝꯆꯥ ꯃꯥꯅ ꯆꯥꯕꯒꯤ ꯆꯒꯨꯝꯒꯗꯨ ꯁꯠ ꯁꯦꯡꯕ ꯂꯣꯏꯕꯒ ꯀꯣꯟꯒꯗꯨ ꯁꯠ ꯐꯦꯡꯗꯣꯛꯂꯝꯃꯤ ꯀꯣꯟꯗꯨ ꯆꯥꯛꯁꯪꯗ ꯅꯤꯡꯊꯤꯖꯅ ꯊꯅꯝꯗꯨꯅ ꯃꯈꯣꯏ ꯀꯥꯗ ꯆꯪꯂꯛꯏ ꯑꯃꯨꯛ ꯊꯥꯕꯜꯂꯩ ꯃꯆꯥꯅꯨꯄꯤ ꯊꯣꯏꯕꯤꯕꯨ ꯐꯃꯨꯡꯗ ꯁꯨꯝꯂꯝꯂꯒ ꯊꯅꯝꯂꯒ ꯃꯄꯨꯔꯣꯏꯕꯒꯤ ꯃꯅꯥꯛꯇ ꯂꯥꯛꯂꯗꯨꯅ ꯍꯥꯏꯔꯛꯏ ꯃꯣꯏꯇꯥꯆꯧ ꯏꯃꯥꯅ ꯍꯥꯏꯕꯁꯨ ꯍꯥꯏꯕꯅꯤ ꯃꯣꯏꯇꯥꯆꯧ ꯂꯨꯍꯣꯡꯅꯕ ꯇꯧꯕꯤꯔꯣ ꯑꯁ ꯊꯥꯕꯜꯂꯩ ꯏꯃꯥ ꯉꯥꯡꯅ ꯋꯥꯔꯤꯉꯩ ꯅꯪꯕꯨ ꯌꯧꯁꯤꯜꯂꯛꯄ ꯅꯠꯇꯦ ꯃꯣꯏꯇꯥꯆꯧ ꯑꯩꯁꯨ ꯈꯟꯕ ꯌꯥꯕ ꯈꯜꯂ ꯃꯇꯨꯡꯗ ꯋꯥꯐꯝꯁꯦ ꯃꯣꯏꯇꯥꯆꯧꯗ ꯍꯥꯏꯖꯔꯛꯄꯅꯤ ꯊꯥꯕꯜꯂꯩ ꯑꯩ ꯇꯥꯅꯤꯡꯗꯦꯗ ꯅꯪꯒꯤ ꯋꯥꯗꯣ ꯁꯨꯛꯑꯣꯏ ꯑꯣꯏꯊꯣꯛꯏꯀꯣ ꯀꯔꯤ ꯑꯣꯏꯊꯣꯛꯇꯕꯅꯣ ꯃꯣꯏꯇꯥꯆꯧ ꯊꯥꯕꯜꯂꯩ ꯅꯪꯁꯦ ꯑꯉꯥꯡ ꯅꯠꯇ꯭ꯔꯕꯅꯤ ꯃꯨꯟꯅ ꯈꯜꯂꯨ ꯀꯩꯗꯧꯒꯦ ꯋꯥꯈꯜꯗꯣ ꯊꯥꯕꯜꯂꯩ ꯀꯞꯂꯗꯨꯅ ꯍꯥꯏꯔꯛꯏ ꯃꯣꯏꯇꯥꯆꯧ ꯑꯩ ꯈꯟꯕ ꯌꯥꯕ ꯈꯜ ꯃꯣꯏꯇꯥꯆꯧ ꯂꯨꯍꯣꯡꯕꯤꯔꯣ 이번에 밤새니까 맴돈가 뭐이다 저리 홍미로 호이니 야르게네 아이 이마가 능가나 맴돈가 루홍 하이브도 이 야르게 두부 낭부 아이나 맴돈가 노키도 레민다부 우부다 나미따기는 삐따다 부간거죠 타벌레이 마뿌라이버기 와도 쿰다 두민 마루 룩타도 레이람미 또 어두두부 아이나 그럼나 누피에 또미 마티도이노 나마나 사부인 톡라가 탐라가 ꯑꯩ ꯉꯝꯂꯣꯏ ꯂꯨꯍꯣꯡꯕ ꯍꯥꯏꯕꯗꯣ ꯊꯣꯛꯈ꯭ꯔꯣ ꯆꯠꯂꯣ ꯑꯩ ꯉꯥꯛꯇ ꯄꯣꯊꯥꯍꯧꯒꯦ ꯊꯥꯕꯜꯂꯩ ꯈꯟꯕ ꯌꯥꯕ ꯈꯜꯂ ꯃꯇꯨꯡ ꯑꯔꯣꯏꯕ ꯑꯣꯏꯅ ꯍꯥꯏꯔꯛꯂꯝꯃꯤ ꯇꯣꯝꯆꯥꯗ ꯀꯔꯤꯒꯨꯝꯕ ꯃꯣꯏꯇꯥꯆꯧꯅ ꯂꯨꯍꯣꯡꯕꯁꯦ ꯌꯥꯗꯕ ꯊꯣꯛꯂꯕ ꯑꯩ ꯏꯆꯥ ꯊꯣꯏꯕꯤꯕꯨ ꯄꯨꯗꯨꯅ ꯃꯣꯏꯇꯥꯆꯧꯒꯤ ꯅꯥꯛꯇꯒꯤ ꯂꯥꯞꯅ ꯆꯠꯈꯤꯒꯅꯤ ꯊꯥꯕꯜꯂꯩ ꯀꯔꯤꯒꯤꯅꯣ ꯅꯪꯅ ꯑꯗꯨꯛ ꯐꯠꯇ ꯋꯥꯔꯦꯞ ꯑꯃ ꯑꯩꯉꯣꯟꯗ ꯇꯥꯛꯂꯝꯅ ꯂꯧꯔꯝꯂꯤꯕ ꯑꯩ ꯑꯇꯩ ꯋꯥ ꯑꯃ ꯇꯥꯕ ꯄꯥꯝꯗꯤꯌꯦ ꯃꯣꯏꯇꯥꯆꯧ ꯐꯔꯦ ꯐꯔꯦ ꯅꯪꯅ ꯂꯨꯍꯣꯡꯗꯕ ꯌꯥꯗꯦ ꯍꯥꯏꯔꯕꯅꯤꯅ ꯑꯩ ꯂꯨꯍꯣꯡꯂꯒꯦ ꯑꯗꯨꯕꯨ ꯑꯩꯅ ꯍꯥꯏꯒꯗꯕꯗꯤ ꯅꯪꯉꯣꯟꯗ ꯑꯩꯅ ꯃꯦꯝꯇꯣꯟꯒ ꯂꯨꯍꯣꯡꯂꯝꯕꯗꯣ ꯅꯃꯥꯅꯆꯥ ꯌꯨꯝꯁꯦ ꯊꯥꯗꯣꯛꯂꯒ ꯆꯠꯈꯤꯕ ꯌꯥꯔꯣꯏ ꯑꯗꯨꯗꯤ ꯏꯃꯥꯗ ꯍꯥꯏꯕꯤꯔꯨꯔꯣ ꯑꯊꯨꯕ ꯃꯇꯝꯗ ꯂꯨꯍꯣꯡꯅꯕ ꯍꯣꯏ ꯍꯣꯏ ꯅꯪꯒꯤ ꯊꯃꯣꯏꯅ ꯄꯦꯟꯒꯅꯤ ꯍꯥꯏꯔꯕꯗꯤ ꯑꯩ ꯍꯥꯏꯔꯨꯒꯦ ꯏꯃꯥꯗ ꯑꯁꯤ ꯍꯥꯏꯗꯨꯅ ꯇꯣꯝꯆꯥ ꯃꯃꯥꯒꯤ ꯃꯅꯥꯛꯇ ꯆꯠꯈꯤꯔꯝꯃꯤ ꯊꯥꯕꯜꯂꯩ
ꯃꯄꯨꯔꯣꯏꯕꯅ ꯀꯥꯗꯨꯗꯒꯤ ꯍꯦꯛ ꯊꯣꯛꯈꯤꯕꯒ ꯃꯆꯤꯟ ꯃꯦꯟꯁꯤꯟꯗꯨꯅ ꯄꯦꯅ ꯀꯞꯆꯔꯝꯃꯤ꯫ ꯇꯃꯨꯕꯤ ꯉꯁꯥꯏꯗꯒꯤ ꯃꯆꯥꯒ ꯃꯃꯧꯒꯅ ꯁꯥꯟꯅꯔꯤꯕ ꯋꯥꯔꯤꯁꯤꯡ ꯑꯗꯨ ꯑꯇꯣꯞꯄ ꯀꯥ ꯑꯃꯗꯒꯤ ꯃꯅꯥꯗꯨ ꯐꯛꯂꯥꯡꯗ ꯅꯞꯇꯨꯅ ꯇꯥꯔꯝꯕꯅꯤ꯫ ꯑꯗꯨꯕꯨ ꯃꯆꯥꯅꯨꯄꯥꯅ ꯃꯥꯒꯤ ꯃꯅꯥꯛꯇ ꯆꯠꯈꯤꯕꯗꯨꯗ ꯀꯔꯤꯁꯨ ꯇꯧꯗꯕ ꯁꯥꯗꯨꯅ ꯊꯣꯔꯛꯂꯝꯃꯤ ꯀꯥꯗꯨꯗꯒꯤ꯫ ꯇꯣꯝꯆꯥ ꯃꯃꯥ ꯊꯣꯛꯂꯛꯄ ꯎꯕꯗ ꯍꯥꯏꯔꯛꯏ, "ꯏꯃꯥ, ꯑꯩ ꯂꯨꯍꯣꯡꯕꯗꯨ ꯌꯥꯔꯒꯦ"꯫ ꯑꯁꯤ ꯍꯥꯏꯔꯝꯗꯨꯅ ꯇꯣꯝꯆꯥ ꯀꯣꯟꯊꯣꯡꯂꯣꯝꯗ ꯁꯨꯝ ꯊꯣꯛꯈꯤꯔꯝꯃꯤ꯫ ꯇꯃꯨꯕꯤ ꯍꯧꯖꯤꯛꯇꯗ ꯄꯦꯅ ꯅꯣꯛꯂꯗꯨꯅ ꯂꯩꯍꯧꯏ꯫ ꯇꯃꯨꯕꯤ ꯑꯩꯅ ꯅꯤꯡꯖꯕꯗꯣ ꯊꯨꯡꯂꯦꯗꯅ ꯉꯁꯤꯗꯤ꯫ ꯑꯩꯅ ꯄꯥꯝꯖꯕ ꯏꯃꯧꯅꯒ ꯁꯦꯕꯥ ꯇꯧꯔꯗꯅ ꯑꯁ ꯅꯨꯡꯉꯥꯏꯅ ꯍꯤꯡꯂꯅꯤꯗꯀꯣ ꯍꯧꯖꯤꯛꯇꯤ꯫ ꯅꯨꯃꯤꯠ ꯑꯗꯨꯒꯤ ꯑꯍꯤꯡꯗꯨ ꯐꯅ ꯊꯦꯡꯂ ꯐꯥꯎꯕ ꯇꯣꯝꯆꯥ ꯌꯨꯝꯗ ꯍꯟꯖꯤꯜꯂꯛꯂꯝꯗꯦ꯫ ꯊꯥꯕꯂꯩ ꯃꯄꯨꯔꯣꯏꯕꯅ ꯐꯅ ꯊꯦꯡꯂ ꯐꯥꯎꯕ ꯌꯨꯝꯗ ꯍꯟꯖꯤꯜꯂꯛꯇꯕꯗꯨꯗ ꯄꯥꯈꯠꯆꯔꯝꯃꯤ꯫ ꯇꯣꯝꯆꯥ ꯑꯍꯤꯡꯒꯤ ꯄꯨꯡ 1 ꯈꯔ ꯍꯦꯜꯂꯛꯄ ꯑꯗꯨꯋꯥꯏꯗ ꯃꯈꯣꯡꯗꯨ ꯊꯥꯡꯕ ꯉꯝꯕꯣꯏ ꯉꯝꯗꯕꯣꯏ ꯇꯧꯔꯗꯨꯅ ꯍꯤꯗꯥꯛꯇꯨ ꯇꯞꯇꯥ ꯃꯈꯩ ꯊꯛꯆꯤꯜꯂꯗꯨꯅ ꯆꯪꯂꯛꯂꯝꯃꯤ꯫ ꯀꯥꯒꯤ ꯊꯣꯡꯖꯨꯗꯨ ꯍꯦꯛ ꯀꯥꯟꯁꯤꯜꯂꯛꯄꯒ ꯇꯨꯒꯦ ꯇꯧꯔꯝꯃꯤ ꯇꯣꯝꯆꯥ꯫ ꯊꯥꯕꯂꯩ ꯄꯥꯈꯠꯅ ꯆꯦꯟꯁꯤꯜꯂꯛꯇꯨꯅ ꯃꯄꯨꯔꯣꯏꯕꯅ ꯇꯨꯁꯤꯟꯒꯦ ꯇꯧꯔꯤꯕꯗꯨ ꯉꯥꯛꯄꯤꯔꯝꯃꯤ꯫ "ꯑꯩꯅ ꯇꯨꯁꯤꯟꯒꯦ ꯇꯧꯕꯗ ꯅꯪꯅ ꯉꯥꯛꯄꯤꯔꯤꯕꯅꯤꯅꯦ꯫ ꯅꯨꯡꯁꯤꯌꯦ ꯑꯩꯒꯤ ꯅꯨꯄꯤ ꯊꯥꯕꯂꯩꯁꯦ꯫ ꯑꯩꯒꯤ ꯅꯨꯄꯤ ꯑꯣꯏꯕꯒꯤꯔ ꯈꯪꯗꯦ, ꯅꯨꯡꯁꯤꯈ꯭ꯔꯦ ꯑꯩꯒꯤ ꯅꯨꯄꯤ ꯊꯥꯕꯂꯩꯁꯦ ꯅꯨꯡꯁꯤꯈ꯭ꯔꯦ꯫ ꯃꯣꯏꯇꯥꯆꯧ ꯀꯩꯅꯣ ꯉꯁꯤ ꯃꯣꯏꯇꯥꯆꯧꯅ ꯇꯧꯕꯤꯔꯤꯕꯁꯤꯕꯣ?" "ꯑꯩꯕꯨꯔꯣ ꯍꯥꯏꯁꯦ ꯊꯥꯕꯂꯩ?" "ꯍꯣꯏ, ꯂꯥꯛꯑꯣꯁꯦ ꯐꯃꯨꯡꯗ ꯏꯔꯦꯟꯖꯅ ꯄꯣꯊꯥꯕꯤꯔꯣ ꯂꯥꯛꯑꯣ." "ꯍꯣꯏ ꯑꯗꯣ ꯑꯩꯒꯤ ꯈꯨꯠꯁꯦ ꯑꯝꯇ ꯁꯝꯃꯧꯍꯦ ꯅꯨꯄꯤ, ꯅꯠꯇ꯭ꯔꯗꯤ ꯑꯩ ꯆꯠꯄ ꯉꯝꯃꯣꯏꯗꯧꯔꯤ." "ꯑꯩ ꯁꯝꯖꯔꯒꯦ ꯃꯣꯏꯇꯥꯆꯧ, ꯇꯞꯅ ꯆꯠꯄꯤꯌꯨꯀꯣ." "ꯍꯣꯏ ꯑꯩꯒꯤ ꯅꯨꯄꯤ ꯊꯥꯕꯂꯩ, ꯅꯪꯁꯦ ꯅꯨꯡꯗꯤ ꯅꯨꯡꯁꯤꯍꯦ ꯇꯣꯝꯆꯥ ꯑꯩꯅ." "ꯌꯥꯔꯦ ꯁꯤꯗꯣꯛꯄꯤꯔꯣ ꯃꯣꯏꯇꯥꯆꯧ, ꯍꯧꯖꯤꯛꯁꯦ ꯑꯍꯤꯡꯅꯤ, ꯏꯃꯥ ꯇꯨꯝꯕ ꯀꯥꯏꯔꯅꯤꯃꯨ." "ꯃꯗꯨꯒꯤ ꯍꯅꯨꯕꯤꯗꯨꯅ ꯇꯨꯝꯕ ꯀꯥꯏꯕꯕꯨ ꯀꯥꯏꯅꯤꯡ ꯀꯥꯏꯖꯁꯅꯨ꯫ ꯈꯨꯅꯤꯡ ꯀꯥꯏꯕꯤ, ꯀꯌꯥꯠ ꯁꯥꯡꯕꯤ, ꯃꯕꯨꯛ ꯐꯠꯇꯕꯤ, ꯃꯃꯧ ꯅꯨꯡꯁꯤꯕ ꯈꯪꯗꯕꯤꯗꯨꯕꯣ." ꯇꯃꯨꯕꯤ ꯃꯆꯥꯅꯨꯄꯥꯅ ꯍꯥꯏꯔꯤꯕꯗꯨ ꯃꯥꯅ ꯃꯤꯀꯞ ꯊꯣꯛꯂꯛꯄꯗ ꯇꯥꯔꯝꯃꯤ꯫ "ꯏꯁ ꯑꯩꯕꯨ ꯈꯨꯅꯤꯡ ꯀꯥꯏꯕꯤ, ꯀꯌꯥꯠ ꯁꯥꯡꯕꯤ, ꯃꯕꯨꯛ ꯐꯠꯇꯕꯤ, ꯃꯃꯧ ꯅꯨꯡꯁꯤꯕ ꯈꯪꯗꯕꯤ ꯀꯥꯏꯗꯅ ꯍꯥꯏꯗꯅ ꯃꯁꯤꯕꯁꯦ ꯑꯩꯅꯅꯦ ꯉꯁꯤ ꯏꯁꯤꯡ ꯉꯥꯛꯇꯅ ꯈꯠꯅꯔꯨꯅꯤꯁꯦ꯫ ꯑꯗꯨꯕꯨ ꯑꯩ ꯈꯠꯅꯕ ꯌꯥꯗꯦ, ꯃꯔꯝ ꯍꯥꯏꯕꯕꯨ ꯍꯧꯖꯤꯛꯇꯤ ꯑꯩꯒꯤ ꯏꯈꯨꯠ ꯆꯥꯕꯤ ꯏꯃꯧ ꯐꯪꯗꯧꯔꯦꯗꯅ." ꯅꯨꯃꯤꯠꯇꯨ ꯍꯧꯈ꯭ꯔꯕ ꯃꯇꯨꯡ ꯇꯃꯨꯕꯤ ꯑꯌꯨꯛ ꯉꯟꯇꯥꯅ ꯃꯦꯝꯇꯣꯟꯒꯤ ꯃꯌꯨꯝꯗ ꯆꯠꯇꯨꯅ ꯃꯦꯝꯇꯣꯟꯒꯤ ꯃꯄꯥꯒ ꯃꯦꯝꯇꯣꯟꯒ ꯃꯆꯥ ꯇꯣꯝꯆꯥꯒ ꯂꯨꯍꯣꯡꯅꯕ ꯍꯥꯏꯅꯔꯝꯃꯤ꯫ ꯃꯨꯖꯥꯎꯁꯨ ꯇꯣꯝꯆꯥꯕꯨ ꯃꯌꯥ ꯑꯣꯏꯕ ꯄꯥꯝꯖꯔꯝꯕꯅ ꯇꯃꯨꯕꯤꯅ ꯍꯥꯏꯔꯤꯕꯗꯨ ꯍꯔꯥꯎ ꯑꯗꯨꯝ ꯌꯥꯔꯛꯂꯝꯃꯤ꯫ ꯃꯦꯝꯇꯣꯟꯕꯨ ꯍꯥꯏꯔꯨꯕ ꯏꯀꯨꯏ ꯀꯨꯏꯗꯅ ꯑꯍꯜ ꯃꯁꯦꯟ ꯌꯥꯅꯕꯒꯤ ꯃꯇꯨꯡ ꯏꯟꯅ ꯇꯣꯝꯆꯥ ꯑꯃꯗꯤ ꯃꯦꯝꯇꯣꯟ ꯌꯥꯝ ꯆꯥꯎꯅ ꯂꯨꯍꯣꯡꯂꯝꯃꯤ꯫ ꯆꯌꯣꯜ ꯈꯔꯒꯤ ꯃꯇꯨꯡꯅꯤ ꯇꯃꯨꯕꯤ ꯆꯥꯛꯈꯨꯝꯗ ꯏꯁꯧ ꯂꯥꯡꯗꯨꯅ ꯆꯥꯛꯀꯅ ꯊꯣꯡꯂꯝꯃꯤ꯫ ꯃꯆꯤꯟꯗꯁꯨ ꯄꯦꯟꯅ ꯍꯥꯏꯔꯤ, "ꯅꯨꯡꯉꯥꯏꯔꯦ ꯍꯧꯖꯤꯛꯇꯤ ꯅꯨꯡꯉꯥꯏꯔꯦ꯫ ꯏꯈꯨꯠ ꯆꯥꯕꯤ ꯏꯃꯧꯅ ꯁꯦꯕꯥ ꯇꯧꯕꯤꯒꯗ꯭ꯔꯥ ꯈꯟꯗꯅ ꯊꯑꯣꯏꯅ ꯈꯣꯏꯇꯥꯖꯕ ꯏꯃꯧ ꯊꯤꯖꯔꯨꯕꯅꯤ꯫ ꯑꯗꯨꯕꯨ ꯍꯧꯖꯤꯛꯇꯤ ꯃꯅꯦꯝ ꯑꯩꯅ ꯑꯣꯏꯅ ꯏꯃꯧꯒꯤ ꯁꯦꯕꯥ ꯇꯧꯔꯒ ꯂꯩꯔꯦꯗꯅ." ꯊꯥꯕꯂꯩ ꯃꯥꯗꯤ ꯇꯣꯝꯆꯥ ꯂꯨꯍꯣꯡꯉꯝꯗꯥꯏ ꯑꯗꯨꯗ ꯃꯅꯦꯝ ꯇꯃꯨꯕꯤꯅ ꯇꯣꯉꯥꯟ ꯄꯤꯖꯈ꯭ꯔꯕꯅꯤ꯫ ꯃꯅꯦꯝꯅ ꯋꯥꯕꯗꯨ ꯎꯕꯗ ꯊꯥꯕꯂꯩ ꯅꯨꯡꯉꯥꯏꯇ꯭ꯔꯗꯨꯅ ꯆꯥꯛꯊꯨꯡ ꯆꯪꯉꯛꯇꯨꯅ ꯁꯨꯝꯅ ꯍꯥꯏꯔꯛꯏ, "ꯏꯃꯥ, ꯑꯩ ꯊꯣꯡꯒꯦ ꯆꯥꯛꯇꯣ." "ꯍꯩꯄꯥ ꯁꯥꯕꯤ ꯊꯥꯕꯂꯩ, ꯅꯪ ꯆꯥꯛꯈꯨꯝꯁꯤꯗ ꯀꯅꯥꯒꯤ ꯑꯌꯥꯕ ꯂꯧꯔꯒ ꯆꯪꯉꯛꯏ? "ꯏꯃꯥ, ꯏꯃꯥꯅ ꯋꯥꯕꯗꯨꯗ ꯅꯃꯧꯅ ꯃꯇꯦꯡ ꯄꯥꯡꯖꯒꯦ ꯈꯟꯗꯨꯅ ꯆꯪꯉꯛꯄꯅꯤ ꯏꯃꯥ." "ꯏꯁ, ꯀꯔꯤ? ꯏꯃꯥꯅ ꯋꯥꯕꯗꯨꯗ ꯅꯃꯧꯅ ꯃꯇꯦꯡ ꯄꯥꯡꯖꯒꯦ ꯈꯟꯗꯨꯅ ꯆꯪꯉꯛꯄꯅꯤ ꯏꯃꯥ ꯀꯀꯥꯏꯗꯅ? ꯆꯠꯂꯣ ꯊꯣꯛꯈ꯭ꯔꯣ, ꯆꯥꯛꯈꯨꯝꯁꯤꯗꯒꯤꯅꯦ ꯊꯣꯛꯈ꯭ꯔꯣ꯫ ꯅꯃꯥꯏꯗꯨꯗꯨꯝ ꯏꯀꯥꯏꯗꯦꯅꯦ ꯃꯤꯒꯤ ꯆꯥꯛꯈꯨꯝꯗꯒ ꯆꯪꯂꯛꯂꯗꯅ ꯂꯩꯃꯤꯟꯅꯔꯕꯅꯤꯅ ꯃꯇꯦꯡ ꯇꯧꯅꯕ ꯍꯥꯏꯕꯁꯦ ꯃꯁꯥꯅ ꯇꯥꯕꯅꯤ꯫ ꯑꯗꯨꯅ ꯑꯩꯁꯨ ꯏꯃꯧ ꯃꯁꯥ ꯉꯝꯗ꯭ꯔꯦ ꯍꯥꯏꯕꯒꯤ ꯆꯥꯛꯁꯦ ꯊꯣꯡꯂꯤꯕ ꯈꯪꯉꯤꯗꯅ." "ꯏꯃꯥ." "ꯁ꯭ꯋꯥꯏꯗꯅꯦ ꯏꯃꯥꯅꯅꯦ ꯄꯤꯊꯁꯅ ꯂꯩꯔꯅꯨ ꯀꯣ, ꯇꯁꯛꯇꯣ ꯌꯦꯡꯅꯤꯡꯗꯦꯅꯦ꯫ ꯆꯠꯈ꯭ꯔꯣ ꯏꯕꯦꯝꯃ, ꯄꯤꯊꯁꯅꯕꯤ." ꯊꯥꯕꯂꯩ ꯃꯅꯦꯝꯒꯤ ꯋꯥꯍꯩꯁꯤꯡꯗꯨ ꯃꯥ ꯇꯥꯗꯨꯅ ꯂꯩꯕ ꯉꯝꯗꯕꯅ ꯆꯥꯛꯈꯨꯝ ꯑꯗꯨꯗꯒꯤ ꯄ꯭ꯔꯕ꯭ꯔꯞ ꯊꯣꯔꯛꯂꯝꯃꯤ꯫ ꯃꯦꯝꯇꯣꯟ ꯃꯥꯗꯤ ꯃꯅꯦꯝꯗ ꯃꯁꯥ ꯅꯨꯡꯉꯥꯏꯇꯦ ꯍꯥꯏꯖꯤꯟꯅꯗꯨꯅ ꯐꯃꯨꯡꯗ ꯐꯩꯖꯨꯞ ꯆꯤꯡꯈꯠꯇꯨꯅ ꯅꯨꯡꯉꯥꯏꯅ ꯇꯨꯝꯂꯒ ꯂꯩꯔꯝꯃꯤ꯫ ꯇꯣꯝꯆꯥ ꯏꯪꯈꯣꯜꯗ ꯌꯣꯝꯄꯥꯛ ꯇꯧꯔꯒ ꯃꯈꯣꯡ ꯃꯈꯨꯠ ꯍꯥꯝꯗꯣꯛꯇꯨꯅ ꯊꯕꯛ ꯆꯠꯅꯕ ꯂꯣꯏꯁꯤꯟꯒꯦ ꯍꯥꯏꯗꯨꯅ ꯃꯈꯣꯏ ꯀꯥꯗ ꯆꯪꯂꯛꯄꯗ ꯃꯦꯝꯇꯣꯟꯅ ꯐꯩꯖꯨꯞ ꯆꯤꯡꯈꯠꯇꯨꯅ ꯇꯨꯝꯂꯒ ꯂꯩꯔꯝꯕꯗꯨꯗ ꯍꯥꯏꯔꯛꯏ, "ꯃꯦꯝꯇꯣꯟ." ꯃꯦꯝꯇꯣꯟ ꯌꯥꯝ ꯇꯟꯅ ꯈꯨꯝꯅꯤꯡꯗꯅ ꯈꯨꯝꯂꯛꯏ, "ꯀꯩꯗꯧꯔꯒꯦ ꯇꯥꯇꯣꯟ? ꯑꯩꯒꯤ ꯃꯤꯡ ꯁꯨꯝ ꯀꯧꯔꯒ ꯂꯩꯗꯨꯕꯣ? ꯊꯕꯛ ꯆꯠꯇꯧꯕꯗꯣ ꯀꯣꯛ ꯆꯠꯄꯤꯈꯤꯒꯦ ꯍꯥꯏꯗꯦ." "ꯇꯥꯇꯣꯟꯒꯗꯣ ꯑꯣꯏꯌꯦ, ꯑꯩ ꯑꯣꯏ꯫ ꯏꯃꯥꯅ ꯆꯥꯛ ꯊꯣꯡꯉꯤꯁꯦ ꯃꯇꯦꯡ ꯄꯥꯡꯁꯤꯜꯂꯨꯁꯨ ꯌꯥꯗ꯭ꯔꯣ ꯅꯪꯕꯣ?" "ꯑꯁ, ꯃꯤ ꯇꯨꯝꯃꯤꯁꯤ ꯎꯗ꯭ꯔꯣ? ꯀꯩꯅꯣ ꯈꯪꯗꯦꯃꯤ."
ꯑꯁꯤ ꯍꯥꯏꯗꯨꯅ ꯃꯀꯣꯛ ꯐꯥꯎꯕ ꯐꯩꯖꯨꯞ ꯇꯨꯝꯃꯨ ꯆꯤꯡꯈꯠꯂꯒ ꯇꯨꯝꯗꯨ ꯂꯩꯈꯤꯔꯝꯃꯤ ꯃꯦꯝꯇꯣꯟ ꯇꯣꯝꯆꯥꯁꯨ ꯃꯦꯝꯇꯣꯟꯒ ꯑꯣꯟꯁꯤꯟꯅꯗꯨꯅ ꯋꯥ ꯌꯥꯝꯅ ꯉꯥꯡꯅꯤꯡꯗꯕꯅ ꯑꯃꯨꯛ ꯍꯟꯖꯤꯟꯅ ꯍꯥꯏꯔꯝꯗ ꯈꯣꯡꯒ꯭ꯔꯥꯎ ꯐꯨꯔꯤꯠꯇꯨ ꯁꯠ ꯁꯦꯠꯆꯤꯜ ꯂꯤꯠꯁꯤꯜꯂꯒ ꯆꯥꯛꯈꯨꯝꯗ ꯃꯃꯥꯒꯤ ꯃꯅꯥꯛꯇ ꯆꯪꯂꯛꯂꯒ ꯍꯪꯂꯛꯂꯝꯃꯤ ꯏꯃꯥ ꯆꯥꯛ ꯂꯣꯏꯔꯕꯣ ꯀꯗꯥꯏꯗꯒꯤ ꯆꯥꯛ ꯂꯣꯏꯕꯅꯣꯗ ꯇꯣꯝꯆꯥ ꯑꯗꯨꯗꯤ ꯑꯩ ꯆꯥꯛ ꯆꯥꯔꯒ ꯊꯕꯛ ꯆꯠꯄ ꯅꯪꯉꯔꯣꯏꯅꯦ ꯉꯁꯤꯒꯤꯗꯤ ꯅꯪꯗꯧ ꯃꯥꯟꯗ꯭ꯔꯦꯅꯦ ꯑꯇꯣꯞꯄꯅꯤ ꯑꯩꯈꯣꯏ ꯏꯃꯨꯡꯁꯤꯗꯤꯕ ꯊꯥꯏꯅꯗꯒꯤ ꯍꯧꯅꯩꯁꯦ ꯑꯌꯥꯝꯕ ꯃꯇꯝꯗ ꯆꯥꯛ ꯆꯥꯔꯒ ꯊꯕꯛ ꯆꯠꯂꯦ ꯈꯪꯅ ꯈꯪꯅ ꯆꯥꯛꯁꯦ ꯊꯣꯡꯂꯣꯏꯗꯕꯅꯦꯕ ꯑꯁꯤ ꯍꯥꯏꯔꯝꯂꯒ ꯆꯥꯛꯈꯨꯝꯗꯒꯤ ꯊꯣꯛꯂꯛꯏ ꯇꯣꯝꯆꯥ ꯗꯥꯃꯨꯕꯤ ꯃꯆꯥ ꯇꯥꯅꯕ ꯍꯥꯏꯔꯛꯏ ꯍꯌꯦꯡꯗꯒꯤꯅꯦ ꯏꯃꯥ ꯉꯟꯇꯥ ꯌꯥꯎꯔꯒ ꯊꯣꯡꯂꯒꯦ ꯉꯁꯤ ꯁꯥꯎꯔꯅꯣ ꯏꯃꯥ ꯏꯕꯨꯡꯉꯣ ꯁꯥꯎꯔꯣꯏ ꯑꯌꯨꯛꯇꯒꯤ ꯆꯥꯛ ꯆꯥꯗꯕꯤꯗ ꯊꯕꯛ ꯆꯠꯄꯗꯨꯅ ꯍꯣꯔꯦꯟ ꯅꯨꯃꯤꯗꯥꯡ ꯋꯥꯏꯔꯝ ꯐꯥꯎ ꯈꯥꯡꯗꯧꯔꯤꯅꯤꯅꯦ ꯑꯩ ꯑꯗꯨ ꯑꯣꯏꯔꯒꯅ ꯃꯧ ꯑꯍꯟꯒꯤꯗꯤ ꯍꯦꯛ ꯆꯥꯈ꯭ꯔꯣ ꯉꯁꯤꯗꯤ ꯏꯃꯥꯅ ꯍꯥꯏꯗ꯭ꯔꯕꯁꯨ ꯑꯩꯕꯨꯗꯤ ꯆꯥꯔꯅꯤ ꯊꯥꯕꯂꯩ ꯃꯅꯦꯝꯅ ꯆꯥꯛ ꯂꯣꯏꯍꯧꯗꯕꯗꯨꯗ ꯃꯄꯨꯔꯣꯏꯕꯅ ꯆꯥꯛ ꯆꯥꯈꯤꯕ ꯅꯪꯅꯕ ꯆꯥꯛꯇꯨ ꯊꯨꯅ ꯂꯣꯏꯁꯤꯜꯂꯗꯨꯅ ꯊꯤꯗꯣꯛꯂꯒ ꯊꯅꯝꯃꯤ ꯇꯣꯝꯆꯥ ꯊꯥꯕꯂꯩꯕꯨ ꯀꯧꯗꯨꯅ ꯆꯪꯂꯛꯂꯝꯃꯤ ꯊꯥꯕꯂꯩ ꯃꯣꯏꯇꯥꯆꯧ ꯆꯥꯛꯈꯨꯝꯗ ꯆꯪꯕꯤꯔꯛꯑꯣ ꯑꯗꯨꯝ ꯍꯣꯏ ꯆꯥꯛ ꯂꯣꯏꯔꯕ ꯅꯪꯕꯣ ꯂꯣꯏꯔꯦ ꯃꯣꯏꯇꯥꯆꯧꯅ ꯊꯕꯛ ꯆꯠꯄꯗ ꯆꯥꯛ ꯆꯥꯈꯤꯕ ꯅꯪꯅꯕ ꯑꯩꯅ ꯍꯥꯊꯨ ꯍꯥꯊꯨ ꯂꯣꯏꯁꯤꯟꯖꯔꯕꯅꯤ ꯐꯔꯦ ꯀꯔꯤ ꯏꯟꯁꯥꯡ ꯊꯣꯡꯉꯤꯅꯣ ꯃꯅꯝꯗꯤ ꯁꯥꯊꯤ ꯅꯨꯡꯁꯤꯔꯦ ꯅꯪꯒꯤ ꯏꯟꯁꯥꯡꯁꯦ ꯏꯪꯈꯣꯜꯗ ꯍꯧꯕ ꯈꯥꯃꯦꯟ ꯑꯁꯤꯟꯕꯤꯗꯨꯒꯅꯦ ꯍꯋꯥꯏ ꯊꯔꯥꯛ 10ꯃꯨꯛꯀ ꯊꯣꯡꯉꯦ ꯃꯣꯏꯇꯥꯆꯧ ꯏꯟꯁꯥꯡꯁꯦ ꯃꯅꯝ ꯅꯨꯡꯁꯤꯅꯕ ꯍꯥꯏꯗꯅ ꯑꯩꯅ ꯐꯗꯤꯒꯣꯝ ꯃꯅꯥ ꯈꯔ ꯃꯜꯂꯒ ꯊꯥꯛꯆꯤꯟꯕꯅꯤ ꯍꯥꯎꯔꯅꯤ ꯈꯪꯉꯤ ꯁꯥꯊꯤꯅ ꯍꯥꯎꯔꯅꯤ ꯆꯥꯛꯇꯣ ꯊꯥꯡꯗꯣꯔꯛꯏ ꯆꯥꯔꯒꯦ ꯊꯦꯡꯉꯤ ꯃꯇꯝꯁꯤ ꯍꯣꯏ ꯃꯣꯏꯇꯥꯆꯧ ꯍꯥꯎꯈ꯭ꯔꯦ ꯅꯪꯒꯤ ꯉꯁꯤꯒꯤ ꯀꯥꯡꯁꯣꯏꯁꯤ ꯊꯥꯕꯂꯩ ꯃꯗꯣꯛꯅ ꯍꯥꯎꯈ꯭ꯔꯦ ꯑꯩꯅ ꯍꯥꯏꯖꯤꯟꯕꯒ ꯅꯠꯇꯦꯀꯣ ꯑꯩꯈꯣꯏꯒꯤ ꯃꯧ ꯑꯅꯧꯕꯤꯅꯤ ꯍꯥꯏꯕ꯭ꯔꯥ ꯃꯁꯤꯗꯤ ꯍꯧꯖꯤꯛꯐꯥꯎ ꯂꯦꯡꯈꯠꯍꯧꯗ꯭ꯔꯤ ꯑꯗꯒꯤ ꯃꯅꯦꯝꯗꯨꯁꯨꯅꯦ ꯏꯁꯧ ꯂꯥꯡꯗꯨꯅ ꯆꯥꯛ ꯊꯣꯡꯅꯕ ꯀꯟꯅ ꯇꯧꯍꯧꯔꯤ ꯐꯠꯅꯕ ꯅꯨꯡꯉꯥꯏꯔꯤ ꯑꯩꯈꯣꯏ ꯏꯃꯨꯡꯁꯦ ꯌꯥꯔꯦ ꯇꯣꯛꯄꯤꯔꯨꯁꯤ ꯃꯣꯏꯇꯥꯆꯧ ꯏꯅꯥꯎꯅ ꯇꯥꯔꯒ ꯅꯨꯡꯉꯥꯏꯈꯤꯔꯣꯏ ꯑꯃꯨꯛ ꯈꯪꯗ꯭ꯔꯦ ꯊꯥꯕꯂꯩ ꯑꯩꯁꯦ ꯏꯆꯥꯒꯤ ꯃꯅꯥꯛꯇ ꯐꯥꯎꯕ ꯏꯅꯤꯡꯇꯝꯅ ꯆꯪꯕ ꯍꯦꯛ ꯐꯪꯗ꯭ꯔꯦ ꯍꯧꯖꯤꯛꯀꯥꯟꯁꯤ ꯀꯩꯁꯨ ꯀꯥꯏꯗꯦꯁꯦ ꯃꯣꯏꯇꯥꯆꯧ ꯑꯗꯨꯒꯤꯕꯨ ꯊꯣꯏꯅ ꯍꯦꯟꯅ ꯈꯟꯖꯤꯟꯕꯤꯔꯨꯅꯨ ꯑꯩ ꯀꯩꯁꯨ ꯈꯟꯖꯗꯦꯁꯦ ꯅꯪꯅꯗꯤ ꯇꯨꯝꯅ ꯍꯥꯏꯔꯤꯕ ꯍꯌꯦꯡ ꯏꯆꯥꯗꯨꯅ ꯃꯄꯨꯡ ꯃꯔꯩ ꯐꯥꯗꯨꯅ ꯆꯥꯎꯔꯛꯂꯕ ꯀꯥꯟꯗꯗꯤ ꯅꯨꯡꯉꯥꯏꯔꯣꯏꯗꯣꯔꯤꯕꯅꯤꯅꯦ ꯇꯥꯃꯨꯕꯤ ꯃꯥꯒꯤ ꯆꯥꯛ ꯊꯣꯡꯂꯤꯕꯗꯨ ꯊꯣꯡꯗꯈꯩ ꯊꯣꯔꯛꯂꯒ ꯊꯥꯕꯂꯩꯒꯤ ꯆꯥꯛꯈꯨꯝꯂꯣꯝꯗ ꯃꯃꯥꯏꯗꯨ ꯑꯣꯟꯁꯤꯟꯗꯨꯅ ꯂꯥꯎꯔꯛꯏ ꯇꯣꯝꯆꯥ ꯆꯥꯛꯇꯣ ꯆꯥꯔꯗꯤ ꯊꯕꯛꯇꯨ ꯀꯣꯛ ꯆꯠꯈꯤꯕ ꯀꯩꯗꯧꯒꯦ ꯅꯪ ꯍꯥ ꯑꯗꯨꯋꯥꯏꯗ ꯁꯨꯔꯨ ꯅꯩꯁꯤꯜꯂꯒ ꯂꯩꯔꯤꯕꯗꯨꯕꯨ ꯀꯩꯗꯧꯔꯤꯕꯅꯣ ꯃꯤ ꯅꯪꯕꯣ ꯏꯃꯥ ꯆꯥꯛ ꯆꯥꯕ ꯇꯣꯛꯇ꯭ꯔꯤꯌꯦ ꯑꯩ ꯆꯥꯛ ꯇꯣꯛꯇ꯭ꯔꯤꯕ ꯑꯣꯏꯔꯗꯤ ꯋꯥꯗꯣ ꯉꯥꯡꯗꯅꯅꯦ ꯁꯠ ꯆꯥꯕ ꯀꯩꯗꯧꯒꯦ ꯅꯪꯕꯨ ꯆꯥꯛꯇꯣ ꯑꯇꯩꯗꯤ ꯌꯦꯜꯂꯁꯨ ꯆꯥꯛ ꯆꯥꯐꯧꯗꯤ ꯏꯅꯤꯡꯇꯝꯅ ꯋꯥ ꯉꯥꯡꯂꯒ ꯆꯥꯖꯒꯦꯗꯅ ꯏꯃꯥ ꯍꯩ ꯇꯥꯅꯤꯡꯗꯦ ꯑꯩ ꯆꯠꯂꯨ ꯅꯪꯒꯤ ꯊꯕꯛ ꯆꯠꯀꯗꯕꯗꯣ ꯆꯠꯂꯨ ꯀꯔꯤ ꯊꯣꯛꯏ ꯉꯁꯥꯏꯅꯣ ꯈꯪꯗꯦꯅꯦ ꯅꯨꯄꯥꯁꯦ ꯃꯥꯒꯤ ꯃꯅꯥꯛꯇ ꯐꯥꯖꯤꯜꯂꯒ ꯁꯨꯝ ꯇꯧꯒꯦ ꯈꯜꯂꯤ ꯃꯥꯜꯂꯤꯅꯦ ꯀꯩ ꯋꯥꯈꯜꯅꯣ ꯁꯤꯕꯣ ꯇꯣꯝꯆꯥ ꯃꯥꯅ ꯃꯥꯒꯤ ꯅꯨꯄꯤ ꯊꯥꯕꯂꯩꯒꯤ ꯃꯅꯥꯛꯇ ꯑꯁꯨꯝ ꯃꯇꯝ ꯁꯥꯡꯊꯅ ꯂꯩꯔꯕꯗꯤ ꯃꯃꯥꯒꯤ ꯊꯤꯕ ꯃꯤꯁꯩ ꯃꯥꯒꯤ ꯅꯨꯄꯤ ꯊꯥꯕꯂꯩꯅ ꯁꯣꯏꯗꯅ ꯇꯥꯔꯅꯤ ꯈꯪꯂꯗꯨꯅ ꯆꯥꯛꯇꯨ ꯄ꯭ꯔꯞ ꯆꯥꯊꯣꯛꯂꯒ ꯃꯥꯒꯤ ꯊꯕꯛ ꯆꯠꯈꯤꯔꯝꯃꯤ ꯆꯍꯤ ꯈꯔꯒꯤ ꯃꯇꯨꯡꯅꯤ ꯂꯩꯕꯨ ꯂꯩꯃꯤꯟꯅꯔꯕꯗꯤ ꯎꯅꯕ ꯌꯥꯗꯕ ꯍꯨꯏꯍꯧꯗꯣꯡ ꯐꯥꯎꯕ ꯅꯨꯡꯁꯤꯅꯔꯦ ꯍꯥꯏꯕꯗꯨꯅꯤ ꯇꯣꯝꯆꯥꯒ ꯃꯦꯝꯇꯣꯟꯒꯗꯨ ꯈꯔ ꯅꯨꯡꯁꯤꯅꯔꯛꯂꯝꯃꯤ ꯃꯦꯝꯇꯣꯟ ꯇꯣꯝꯆꯥ ꯂꯨꯍꯣꯡꯂꯛꯄ ꯆꯍꯤ ꯐꯥꯔꯝꯗꯥꯏꯗ ꯃꯆꯥꯅꯨꯄꯥ ꯑꯃ ꯐꯪꯖꯔꯝꯃꯤ ꯃꯆꯥꯅꯨꯄꯥꯗꯣ ꯍꯦꯛ ꯌꯥꯎꯈꯤꯕꯗꯒꯤ ꯃꯦꯝꯇꯣꯟꯗꯤ ꯀꯦꯁꯤꯟꯅꯕ ꯌꯥꯝꯅ ꯍꯦꯜꯂꯛꯂꯝꯃꯤ ꯃꯅꯦꯝ ꯇꯥꯃꯨꯕꯤꯅꯁꯨ ꯌꯥꯝ ꯂꯨꯅ ꯇꯧꯕ ꯍꯦꯜꯂꯝꯃꯤ ꯅꯨꯄꯥ ꯄꯣꯛꯏ ꯍꯥꯏꯗꯨꯅ ꯃꯧ ꯅꯪꯕꯨ ꯀꯥꯏꯗ ꯂꯩꯒꯦꯅꯦ ꯆꯥꯛꯁꯦ ꯆꯥꯊꯣꯛꯂꯔꯣ ꯂꯥꯛꯑꯣꯅꯦ ꯍꯩ ꯏꯪꯕꯅ ꯍꯥꯟꯈ꯭ꯔꯅꯤ ꯅꯪꯕꯨ ꯆꯥꯛꯁꯦ ꯏꯃꯥ ꯑꯩ ꯐꯃꯨꯡꯗ ꯍꯤꯞꯄꯤꯌꯦ ꯑꯉꯥꯡꯁꯦ ꯑꯩ ꯍꯧꯒꯠꯄ ꯌꯥꯗꯗꯅ ꯅꯤꯡꯉꯥꯏ ꯇꯧꯔꯒ ꯂꯩꯗꯅ ꯑꯉꯥꯡꯅ ꯅꯤꯡꯉꯥꯏ ꯇꯧꯔꯤꯕ꯭ꯔꯥ ꯅꯪꯅ ꯊꯕꯛ ꯇꯟꯕꯒꯤ ꯑꯉꯥꯡꯗ ꯈꯨꯖꯤꯟ ꯁꯤꯛꯇꯜꯂꯒ ꯅꯝꯐꯨꯗ ꯅꯤꯡꯉꯥꯏ ꯇꯧꯍꯜꯂꯤꯕ꯭ꯔꯥ ꯑꯃꯗꯤ ꯇꯧꯔꯝꯃꯅꯤ 이수 누빠 뽀뽀기 아둑 루나 떨어보기 와니고 낭나 윰시다 뭐 이니 락빠는 미터기 에이세 파자나디 와리 해 맵또니 뱀아 낭나 레이사링이 마따우두가 뭐 오락라 간시기 마따우시가 그야디 캐나레도 아두 보이 칸게 이수 누빠 원바기다막 에이 칸게고 에이 칸게 이마 무름무름 솔라가 상가노 아강세 만아얌 싱이 아두나 아무 미갑 톨라까니 호이 싹세 까다이 타나무게 맴돈 이마 파묵 모탁시다 탕갓비로 호이 딴바디 마빵 까르바자니 마시기 먹시소 맴돈 낭르 호렌 싹세 사부터 올라가 꼰도 팽펌다 타나무고 이마 에이 아강신 야동 만디
ꯐꯔꯦ ꯐꯔꯦ ꯑꯗꯨꯗꯤ ꯅꯪꯒꯤ ꯀꯥꯡꯒ ꯃꯈꯥꯗ ꯅꯝꯁꯤꯜꯂꯒ ꯍꯦꯛ ꯊꯝꯃꯨ ꯑꯁꯤ ꯍꯥꯏꯔꯝꯗꯨꯅ ꯊꯣꯛꯂꯛꯏ ꯇꯃꯨꯕꯤꯗꯨ ꯃꯃꯨꯒꯤ ꯀꯥꯗꯒꯤ ꯃꯦꯝꯇꯣꯟ ꯃꯅꯦꯝꯅ ꯍꯦꯛ ꯊꯣꯛꯈꯤꯕꯒ ꯍꯥꯏꯍꯧꯏ ꯃꯆꯤꯟ ꯄꯦꯟꯅ ꯂꯩꯁꯥꯔꯤꯉꯩ ꯏꯄꯥꯝꯗ ꯊꯕꯛ ꯁꯨꯗ ꯂꯩꯔꯛꯄꯗꯣ ꯑꯩꯅ ꯄꯥꯝꯖꯕ ꯅꯨꯄꯥꯁꯤ ꯂꯩꯔꯒ ꯅꯨꯡꯉꯥꯏ ꯂꯩꯒꯦ ꯈꯟꯗꯨꯅ ꯅꯨꯄꯤ ꯊꯤꯔꯕꯁꯨ ꯂꯩꯕꯤꯔꯛꯂꯤꯕꯁꯦ ꯃꯁꯤꯗꯤ ꯈꯪꯗ꯭ꯔ ꯃꯥꯜꯂꯦ ꯃꯁꯤꯒꯤ ꯍꯅꯨꯕꯤꯁꯤꯅ ꯊꯣꯏꯕꯤ ꯂꯩꯀꯥꯏꯗ ꯃꯃꯥꯟꯅꯕꯤꯁꯤꯡꯒ ꯁꯥꯟꯅꯔꯨꯅꯦ ꯍꯥꯏꯗꯨꯅ ꯊꯣꯛꯈꯤꯕ ꯀꯨꯏꯗ꯭ꯔꯤ ꯊꯋꯥꯏ ꯅꯨꯡꯉꯥꯏꯇꯅ ꯍꯜꯂꯛꯂꯝꯃꯤ ꯅꯨꯃꯤꯗꯥꯡ ꯋꯥꯏꯔꯝꯗꯣ ꯊꯥꯕꯜꯂꯩ ꯃꯆꯥꯅꯨꯄꯤꯅ ꯃꯊ꯭ꯋꯥꯏ ꯅꯨꯡꯉꯥꯏꯇꯅ ꯆꯪꯉꯛꯄꯗꯨꯗ ꯍꯪꯂꯛꯂꯝꯃꯤ 이마기 토이비야 가이더러버게 나마나 미싱가 사나루네 하이드나 하라하라 토크라가 이쑥쑥라가 쌍아이부시보 토이비 깝강 떨어도 나이래 이마 에코이 바지다 아시다 이붕어 마짜 뻔마가 짱아하웨 이헤 낭 바지나 노빠 뻔라가 짱아가 낭나 나토이 누가이단 쌍아이나 까리게 이마 바지디 아이부 뻔바 농마도 우데 에코이 붕어 마짜디 나미 쿠딩기 뻔미 이마기 토이비야 토이비도 헤익 라우 마카이 갑도락람미 타벌레이 마자누피부 마타다 제나 콘신자라두나 템진비람미 이마기 토이비 까리기노 이사나 또 타와이 누가이다나 갑리바보 이사기부 까리 왓바게 이마레리시디 왓리 야 왓리 아이기디 마지수 복수 왓리 이봉고 마짜기디 마지수 마낙다 돔레 복수네 아이기디 까다이노 이마 아이기디 까다이노 세세 또세 이마 누가이테바 이사나 갑부 우부세 이마기 토이비야 갑투이 서룩네 라오 이몽기 짱라가냐 이마 이사 누가이나 사나루세 달리죠 이마는 내도 사나우소 아시아람도 토이비 이몽데 갑라도 센싱기라미 타블레 마사누피기 마토부 누가이다 잉자호두나 와카다수 칼리 이사기 미트기 삐따드나바 헤보 마파기 만학다기 라합나 짤크라시라네 마파는 목바부 눅시이나 빰바 우라가 마나 갈락바 파우리바세 이거는 라합나 짤크라바디 갈락부수 파우로이 이사나 까바수 우라로이 타발레 누민 아시기 누미당 마사나 tumlingay manamda nahongsadna pokatladuna mama masanigi sena sanaba pi khara sawba amada yumsiladuna ahinga duda yumadudagi athapa mafam amada satkirami nongalang fana koira phawba thabale leiriba yumadudagi tholakpado su udabaduda tamubi masanupa daireklami haitomsa nangi nupi halsina karigino asuk thenglasi phawba hagalaktribasina imagi namung natro chalaga hawdosudana aina pamjadaba nupi sibo aigi mung natra kaina nate madi aigi mung nate khangaba masasu kanadaba nupi amay poksiladana haibo usitribani kaina adu oiraga moina tumning matam phau tumjakisanu kaino wadu ngawranu isanglo nangidubo ha misanglaba ima misangi wanati aina memtono makuijingaidadi magi manakta khara sanghalami adubu memton isa nupa thoibase hek pokla matamdagidi thabalegi manakta nungmuda changhankrabo imana is nangidudi wakaliba kaiduni ni ha aduda khangni aidi thabuk chali he thabalegi selfie bagi matam yorani asi haiduna tomsa madi thabak chatkirami mawam tlongde pasigi nu pisigu wazai haibro ha ainabu magi wazai haibro memton hakang wa wasaladuna hagulaglaga haire ma akhoi sak thongkrabo memton nangbu ngasidagi chak thongni haibadai ima nasunu pasa aina chak thongma yadau mani ninga yam thiyeba horene na chak thongai da nasunu pasa kapadi aina su ima na su thema ngamoi chenga tang sida chai sang su hawroi aduna loi lemani ma yari bema ima dum thongjarage ko nangna nayum hek palakpadagi kayarki sak thongya adudi inembokna adum khangmiro kaino asi hairamduna makhogi kada phatchangkhirami memton masigi mawasa pana phagadra khalubani adubu pura hogaibi maw haibado masi oirami me mase hoi adubu phana warabusu isunupa tik tik lawbam pirabani ne warasu wadaba sab tabani deide nungthil phawba thabaleiga masanupiduga yumadudagi tholakpu udabududa tamubi huranbi magum khuning kangdu laklaga
ꯊꯥꯕꯂꯩ ꯂꯩꯕ꯭ꯔꯥ ꯌꯦꯡꯂꯝꯃꯤ ꯑꯗꯨꯕꯨ ꯌꯨꯝꯗꯨ ꯂꯣꯟꯗꯨ ꯂꯩꯔꯝꯕꯗꯨ ꯎꯕꯗ ꯍꯔꯥꯎꯅ ꯃꯣꯃꯣ ꯅꯣꯛꯂꯒ ꯌꯨꯝꯁꯦ ꯊꯥꯗꯣꯛꯂꯒ ꯆꯠꯈ꯭ꯔ ꯃꯥꯜꯂꯤꯅꯦ ꯃꯗꯨꯒꯤ ꯐꯧꯍꯥꯝ ꯄꯣꯛꯄꯤ ꯃꯧꯗꯣ ꯐꯅ ꯑꯗꯨꯝ ꯐꯔꯦꯗ ꯆꯠꯄꯨ ꯆꯠꯈ꯭ꯔꯗꯤ ꯑꯃꯨꯛ ꯍꯜꯂꯛꯇ꯭ꯔꯕꯗꯤ ꯅꯨꯡꯉꯥꯏꯈ꯭ꯔꯅꯤꯗ ꯑꯩꯗꯤ ꯅꯨꯃꯤꯗꯥꯡꯗꯣ ꯃꯦꯝꯇꯣꯟ ꯆꯥꯛ ꯉꯟꯇꯥ ꯆꯥꯔꯒ ꯃꯆꯥꯅꯨꯄꯥ ꯊꯣꯏꯕ ꯀꯣꯜꯂꯒ ꯇꯨꯝꯈꯤꯔꯝꯃꯤ ꯇꯥꯃꯨꯕꯤꯅ ꯏꯃꯨꯡꯒꯤ ꯀꯣꯜꯂꯤꯛ ꯋꯥꯏꯔꯝꯗꯨ ꯐꯦꯡꯕ ꯂꯣꯏꯔꯗꯨꯅ ꯇꯣꯝꯆꯥꯒ ꯐꯨꯡꯒꯥꯗ ꯐꯝꯗꯨꯅ ꯃꯃꯥ ꯃꯆꯥ ꯋꯥꯔꯤ ꯁꯥꯟꯅꯔꯤ ꯃꯧ ꯑꯍꯟꯗꯨꯗꯤ ꯌꯨꯝ ꯊꯥꯗꯣꯛꯂꯒ ꯆꯠꯈ꯭ꯔ ꯃꯥꯜꯂꯤꯅꯦ ꯂꯩꯇꯦ ꯍꯥ ꯊꯥꯕꯂꯩꯕꯣ ꯍꯣꯏ ꯂꯩꯇꯦ ꯌꯨꯝꯗꯒ ꯑꯃꯠꯇ ꯐꯔꯦꯗ ꯂꯩꯇ꯭ꯔꯗꯤ ꯑꯗꯨꯏꯃ ꯑꯩꯗ ꯍꯌꯦꯡꯗꯒꯤ ꯑꯊꯥꯞꯄ ꯃꯐꯝ ꯑꯃꯗ ꯂꯥꯡꯐꯩ ꯂꯩꯈ꯭ꯔꯅꯤ ꯅꯪ ꯇꯥꯃꯦꯔꯥꯒ ꯆꯠꯇꯣꯏꯔꯥ ꯍꯣꯏꯃ ꯀꯔꯝꯕ ꯃꯇꯝꯗ ꯆꯠꯇꯧꯔꯤꯕ ꯍꯌꯦꯡ ꯑꯌꯨꯛ ꯉꯟꯇꯥꯅ ꯆꯠꯄ ꯇꯥꯔꯤꯃ ꯑꯣ ꯑꯗꯨꯗꯤ ꯇꯨꯝꯂꯨꯔꯗꯅ ꯊꯦꯡꯉꯦ ꯍꯣꯏꯃ ꯇꯣꯝꯆꯥꯁꯨ ꯅꯨꯡꯉꯥꯏꯕꯗꯤ ꯅꯠꯇꯦ ꯃꯃꯥꯅ ꯏꯃꯨꯡꯒꯤ ꯀꯨꯞꯅꯣꯝ ꯃꯌꯥꯝꯁꯤ ꯍꯣꯠꯅꯕꯗ ꯋꯥꯔꯤꯕꯁꯤꯡ ꯑꯁꯤ ꯑꯗꯨꯕꯨ ꯃꯃꯥꯒꯤ ꯃꯥꯅ ꯌꯥꯅꯤꯡꯗꯕ ꯊꯧꯑꯣꯡꯁꯤꯡ ꯑꯁꯤꯅ ꯈꯔꯁꯨ ꯈꯥꯡꯖꯔꯁꯅꯨ ꯈꯜꯂꯗꯨꯅ ꯀꯔꯤꯁꯨ ꯍꯥꯏꯔꯝꯗ ꯑꯗꯨꯃꯛ ꯃꯈꯣꯏ ꯀꯥꯗ ꯆꯪꯂꯛꯂꯝꯃꯤ ꯍꯌꯦꯡ ꯃꯥꯅ ꯄꯨꯒꯗꯕ ꯐꯤꯔꯣꯜ ꯈꯔ ꯍꯥꯞꯆꯤꯜꯂꯝꯂꯒ ꯃꯥꯁꯨ ꯇꯨꯝꯊꯈꯤꯔꯝꯃꯤ ꯑꯌꯨꯛ ꯉꯟꯇꯥ ꯃꯤꯅ ꯍꯧꯒꯠꯅꯗ꯭ꯔꯤꯉꯩ ꯃꯇꯝꯗ ꯇꯣꯝꯆꯥꯗꯤ ꯃꯌꯨꯝꯗꯒꯤ ꯂꯥꯡꯐꯩ ꯆꯠꯂꯤꯕꯅꯤ ꯍꯥꯏꯗꯨꯅ ꯊꯣꯔꯛꯂꯝꯃꯤ ꯃꯦꯔꯥ ꯍꯣꯏꯅ ꯅꯥꯀꯟ ꯑꯃꯔꯣꯝ ꯆꯠꯈ꯭ꯔꯒ ꯃꯥꯅ ꯂꯝꯗꯦꯡ ꯈꯨꯜꯇꯝꯅ ꯁꯟꯒꯥꯔꯤ ꯇꯣꯡꯗꯨ ꯂꯥꯛꯂꯝꯃꯤ ꯊꯣꯏꯕꯤ ꯃꯄꯥ ꯂꯥꯛꯃꯟꯗꯕꯗꯨꯗ ꯍꯪꯂꯛꯂꯝꯃꯤ ꯃꯃꯥꯗ ꯏꯃꯥ ꯑꯩꯈꯣꯏ ꯕꯥꯖꯤꯁꯦ ꯍꯧꯖꯤꯛ ꯐꯥꯎꯕ ꯂꯥꯛꯇ꯭ꯔꯤꯁꯤ ꯀꯩꯒꯤꯅꯣ ꯏꯃꯥꯒꯤ ꯊꯣꯏꯕꯤ ꯏꯁꯥꯒꯤ ꯕꯥꯖꯤꯗꯣ ꯉꯁꯤꯗꯤ ꯁꯣꯏꯅ ꯂꯥꯛꯀꯅꯤ ꯏꯁꯥ ꯋꯥꯔꯨꯔꯅꯨ ꯍꯣꯏ ꯏꯃꯥ ꯑꯗꯣ ꯉꯁꯤ ꯕꯥꯖꯤ ꯂꯥꯛꯇ꯭ꯔꯗꯤ ꯑꯩꯗꯤ ꯆꯥꯛ ꯑꯝꯇ ꯆꯥꯔꯣꯏꯀꯣ ꯏꯃꯥꯒꯤ ꯊꯣꯏꯕꯤ ꯏꯃꯥꯅ ꯉꯁꯤꯗꯤ ꯁꯣꯏꯗꯅ ꯅꯪꯒꯤ ꯕꯥꯖꯤ ꯂꯥꯛꯀꯅꯤ ꯍꯥꯏꯔꯤꯗꯅ ꯇꯣꯝꯆꯥ ꯁꯟꯒꯥꯔꯤ ꯑꯗꯨꯗꯒꯤ ꯍꯦꯛ ꯀꯨꯝꯊꯔꯛꯄꯒ ꯃꯆꯥꯅꯨꯄꯤꯕꯨ ꯍꯧꯅ ꯀꯧꯔꯛꯂꯝꯃꯤ ꯊꯣꯏꯕꯤ ꯕꯥꯖꯤ ꯂꯥꯏ ꯊꯣꯛꯂꯛꯑꯣ ꯃꯄꯥꯅ ꯊꯣꯛꯂꯛꯑꯣ ꯏꯄꯥꯒꯤ ꯊꯣꯏꯕꯤ ꯏꯃꯥ ꯕꯥꯖꯤ ꯂꯥꯛꯑꯕ ꯃꯥꯜꯂꯤ ꯕꯥꯖꯤ ꯅꯪ ꯂꯥꯛꯑꯕꯣ ꯑꯩꯗꯤ ꯉꯔꯥꯡ ꯕꯥꯖꯤ ꯂꯥꯛꯀꯅꯤ ꯍꯥꯏꯔꯒ ꯂꯥꯛꯇꯕꯒꯤ ꯆꯥꯛꯁꯨ ꯌꯥꯝ ꯆꯥꯗꯦ ꯈꯪꯉꯕ ꯇꯣꯝꯆꯥ ꯃꯆꯥꯅꯨꯄꯤꯕꯨ ꯅꯨꯡꯁꯤꯅ ꯄꯝꯈꯠꯂꯗꯨꯅ ꯈꯨꯝꯂꯛꯏ ꯏꯁꯥꯕꯨ ꯕꯥꯖꯤ ꯂꯥꯛꯄ ꯉꯥꯏꯕꯗ ꯋꯥꯔꯕ꯭ꯔꯅꯦ ꯋꯥꯏꯌꯦ ꯌꯥꯝ ꯋꯥꯏ ꯈꯪꯕ꯭ꯔꯥ ꯕꯥꯖꯤ ꯍꯧꯖꯤꯛꯇꯤ ꯋꯥꯔꯣꯅꯨ ꯕꯥꯖꯤ ꯏꯁꯥꯒꯤ ꯅꯥꯛꯇ ꯂꯦꯡꯗ ꯂꯩꯔꯗꯕꯅꯤ ꯍꯣꯏ ꯕꯥꯖꯤ ꯑꯗꯣ ꯕꯥꯖꯤ ꯕꯥꯖꯤꯅ ꯑꯩ ꯅꯥꯛꯇ ꯂꯥꯛꯄꯁꯦ ꯑꯕꯨꯡꯉꯣ ꯃꯆꯥꯗꯤ ꯀꯞꯍꯧꯕ꯭ꯔꯥ ꯕꯥꯖꯤ ꯏꯆꯥ ꯊꯣꯏꯕꯤ ꯃꯗꯨꯒꯤꯕꯨ ꯏꯆꯥꯅ ꯑꯃꯨꯛ ꯋꯥꯔꯤꯔꯣ ꯍꯥ ꯕꯥꯖꯤ ꯑꯩ ꯅꯥꯗ ꯂꯩꯔꯤꯉꯩ ꯕꯥꯖꯤꯅ ꯑꯩ ꯄꯥꯝꯕꯤꯗꯕꯗꯣ ꯌꯥꯝ ꯅꯨꯡꯉꯥꯏꯇꯦ ꯑꯗꯨꯅ ꯑꯕꯨꯡꯉꯣ ꯃꯆꯥꯁꯨ ꯕꯥꯖꯤ ꯅꯪꯅ ꯄꯥꯝꯕꯤꯗꯕꯗ ꯅꯨꯡꯉꯥꯏꯔꯝꯃꯣꯏ ꯑꯩ ꯈꯪꯉꯤ ꯏꯆꯥ ꯊꯣꯏꯕꯤ ꯃꯗꯨꯒꯤꯁꯨ ꯃꯇꯝ ꯂꯥꯛꯈꯤꯅꯤꯁꯤ ꯕꯥꯖꯤ ꯂꯥꯛꯑꯣ ꯏꯃꯨꯡ ꯆꯪꯉꯁꯤ ꯍꯣꯏ ꯕꯥꯖꯤ ꯏꯃꯥꯅ ꯆꯥꯛ ꯂꯣꯏꯈ꯭ꯔꯕꯅꯤ ꯊꯥꯕꯂꯩ ꯂꯥꯛꯑꯣ ꯏꯃꯨꯡꯗ ꯆꯪꯉꯁꯤ ꯆꯥꯛ ꯂꯥꯝꯂꯕꯅꯤ ꯉꯔꯥꯡ ꯅꯨꯃꯤꯗꯥꯡꯁꯨ ꯆꯥꯛ ꯌꯥꯝ ꯆꯥꯗꯦ ꯅꯪꯅ ꯊꯣꯡꯕ ꯆꯥꯛꯇꯣ ꯐꯣꯡ ꯐꯣꯡ ꯆꯥꯕꯗꯣ ꯌꯥꯝ ꯆꯥꯅꯕ ꯍꯥꯏꯗꯨꯅ ꯍꯣꯏ ꯃꯣꯏ ꯇꯥꯆꯧ ꯆꯪꯉꯁꯤ ꯏꯃꯨꯡꯗ ꯑꯩꯁꯨ ꯆꯥꯛ ꯊꯤꯖꯔꯛꯑꯒꯦ ꯇꯣꯝꯆꯥꯅ ꯃꯆꯥꯅꯨꯄꯤꯕꯨ ꯄꯝꯂꯗꯨꯅ ꯃꯈꯣꯏ ꯑꯍꯨꯝ ꯍꯔꯥꯎ ꯇꯌꯥꯝꯅ ꯏꯃꯨꯡꯗ ꯆꯪꯂꯛꯂꯝꯃꯤ ꯁꯣꯝꯗ ꯇꯥꯃꯨꯕꯤ ꯃꯥꯗꯤ ꯃꯥꯅ ꯊꯋꯥꯏꯅ ꯄꯥꯝꯖꯅ ꯊꯤꯖꯈꯤꯕ ꯃꯃꯧ ꯅꯨꯄꯤ ꯃꯦꯝꯇꯣꯟꯅ ꯑꯣꯠꯄ ꯌꯥꯕ ꯑꯣꯠꯄꯤꯔꯝꯃꯤ ꯅꯨꯃꯤꯠ ꯈꯨꯗꯤꯡꯒꯤ ꯆꯥꯛꯊꯣꯡ ꯐꯥꯎꯁꯨ ꯇꯧꯍꯜꯂꯝꯃꯤ ꯃꯦꯝꯇꯣꯟꯅ ꯃꯗꯨꯗꯁꯨ ꯅꯠꯇꯅ ꯃꯆꯥꯅꯨꯄꯥ ꯊꯣꯏꯕꯒꯤ ꯑꯃꯣꯠꯄ ꯐꯤ ꯃꯥꯒꯤ ꯑꯃꯣꯠꯄ ꯐꯤ ꯃꯌꯥꯝ ꯑꯃ ꯅꯨꯃꯤꯠ ꯈꯨꯗꯤꯡꯒꯤ ꯇꯨꯔꯦꯜꯗ ꯄꯨꯊꯗꯨꯅ ꯁꯨꯍꯜꯂꯝꯃꯤ ꯇꯥꯃꯨꯕꯤ ꯇꯨꯔꯦꯜꯗ ꯐꯤ ꯌꯥꯝ ꯑꯃ ꯁꯨꯔꯤꯉꯩ ꯂꯩꯀꯥꯏꯒꯤ ꯃꯧ ꯈꯔꯅ ꯂꯛꯅꯗꯨꯅ ꯍꯥꯏꯔꯛꯂꯝꯃꯤ ꯃꯧ ꯑꯃꯅ ꯏꯟꯗꯣꯟ ꯅꯃꯧ ꯅꯨꯄꯤꯒꯤ ꯐꯤ ꯁꯨꯕꯤꯔꯤꯔꯣ ꯑꯧ ꯉꯥꯡꯕꯤꯇꯣꯟ ꯏꯟꯗꯣꯟ ꯐꯤ ꯁꯨꯔꯤꯌꯦ ꯃꯧ ꯑꯃꯅ ꯑꯃꯨꯛ ꯍꯥꯏꯔꯛꯏ ꯏꯟꯗꯣꯟ ꯅꯃꯧ ꯅꯨꯄꯤ ꯑꯁꯥꯟꯕꯤꯗꯨꯗꯤ ꯀꯗꯥꯏ ꯆꯠꯈ꯭ꯔꯕꯒꯦ ꯏꯟꯗꯣꯟꯅ ꯐꯤ ꯁꯨꯔꯤꯕꯁꯤꯕꯣ ꯃꯁꯥ ꯉꯝꯗꯦ ꯍꯥꯏꯗꯨꯅ ꯍꯤꯐꯧꯏ ꯃꯥꯗꯤ ꯏꯟꯗꯣꯟ ꯅꯁꯥꯒꯗꯣ ꯃꯌꯦꯡ ꯌꯥꯝ ꯇꯥꯔꯦ ꯆꯥꯛꯀ ꯄꯤꯖꯗ꯭ꯔꯕꯣ ꯅꯃꯧ ꯅꯨꯄꯤ ꯑꯁꯥꯟꯕꯤꯗꯨꯅ ꯃꯧ ꯈꯔꯗꯨ ꯋꯥ ꯅꯣꯛꯏ ꯃꯧ ꯑꯗꯨꯒꯤ ꯋꯥꯗꯨꯗ ꯃꯧ ꯑꯃꯅ ꯑꯃꯨꯛ ꯏꯟꯗꯣꯟ ꯑꯩꯈꯣꯏ ꯏꯇꯩ ꯃꯦꯔꯥꯅ ꯍꯥꯏꯔꯤꯕ ꯇꯥꯇꯣꯝꯆꯥꯗꯤ ꯏꯅꯝꯃ ꯊꯥꯕꯂꯩꯒ ꯌꯥꯝ ꯅꯨꯡꯉꯥꯏꯅ ꯂꯝꯗꯦꯡ ꯈꯨꯟꯗ ꯂꯝ ꯑꯃ ꯂꯩꯔꯒ ꯂꯩ ꯍꯥꯏꯅꯦ ꯇꯥꯃꯨꯕꯤ ꯋꯥꯗꯨ ꯇꯥꯕꯗ ꯐꯤ ꯁꯨꯔꯝꯕꯗꯨ ꯖꯞ ꯂꯦꯞꯂꯒ ꯍꯪꯂꯛꯏ ꯀꯔꯤ ꯍꯥꯏꯕ ꯍꯣ ꯇꯥꯇꯣꯝꯆꯥꯗꯣ ꯏꯅꯝꯃ ꯊꯥꯕꯂꯩꯒ ꯌꯥꯝ ꯅꯨꯡꯉꯥꯏꯅ ꯂꯝꯗꯦꯡ ꯈꯨꯟꯗ ꯂꯩ ꯍꯥꯏꯕ ꯀꯔꯤ ꯃꯥꯅꯗꯤ ꯑꯩꯉꯣꯟꯗ ꯂꯥꯡꯐꯩ ꯆꯠꯂꯤꯕꯅꯤ ꯍꯥꯏꯔꯤꯅꯤꯅꯦ ꯑꯗꯨꯒ ꯃꯇꯨꯒ ꯂꯩꯃꯤꯟꯅꯕ ꯆꯠꯂꯤꯕ ꯃꯥꯗꯤ ꯏꯟꯗꯣꯟꯁꯨ ꯋꯥꯔꯗꯤꯅꯦ ꯏꯅꯝꯃꯒꯤ ꯃꯅꯥꯛꯇ ꯂꯩꯕꯤꯔꯨꯔꯣ ꯑꯗꯨ ꯑꯣꯏꯔꯗꯤ ꯑꯋꯥꯕꯗꯣ ꯃꯆꯦꯠ ꯑꯝꯇ ꯂꯩꯔꯔꯣꯏ ꯑꯁꯤ ꯍꯥꯏꯔꯝꯗꯨꯅ ꯃꯧ ꯈꯔꯗꯨ ꯇꯨꯔꯦꯜ ꯑꯗꯨꯗꯩ ꯀꯥꯈꯠꯂꯛꯂꯝꯃꯤ ꯊꯥꯕꯂꯩꯗꯤ ꯊꯋꯥꯏ ꯌꯥꯝꯅ ꯆꯥꯛꯂꯝꯃꯤ ꯃꯊꯟꯇ ꯍꯨꯟꯗꯣꯛꯂꯝꯗꯨꯅ ꯊꯅꯝꯂꯒ ꯃꯈꯣꯏ ꯈꯛꯇꯪ ꯅꯨꯡꯉꯥꯏꯅ ꯂꯩꯈꯤ ꯍꯥꯏꯗꯨꯅ ꯑꯩꯅ ꯇꯧꯖꯔꯨꯕꯅ ꯑꯩꯅ ꯐꯪꯉꯦ ꯍꯥꯏꯗꯨꯅꯤ ꯉꯁꯤ ꯑꯩꯉꯣꯟꯗ ꯊꯣꯛꯂꯤꯕꯁꯤ
เมียมต้นมังกรนำมาควางเม็ดตุนเลียบและดุนะมันเนี่ยมาหลักปังไงรำมีตามูบีพี่สูบดูปูบังงบ่อยงำดาบ่อยเอาคงจะทงกันและดุนะปูระก็หลักลำมีมาดูอุบดาเมียมต้นอีเจ้าล่างและดุนให้เลยอีมาอ่างเสียงแต่ยูรุโซพี่ดูพอบุลอยบักน่าใส่เด็กให้เดินไงบุบุก็จะรู้เลยบุญของขังดีบีสุกไอ้การติดตัวเรียลเด็กเมียมต้นอีมาเนี่ยตัวเรียลดาพี่สูบสานเลยอีมากิสูกกีพี่ยามาพุทธระกะอีมาอดูดาขังเด็กก็น่าสุนุปัสเซอังตุลุโซตาอุตะฮันุบีไอเสียอุกายตะอุยเบียมันเลยมินเนอร์ดีมาเตียงระปังนบตาบันอาเซียรำดุนะอิมุงสังคีรำมีเมียมต้นตามูบีพี่มายามาดูพอบุลอยบักมาสุนุปาถอยบบูอมุกลุซาบีรำมีถอยบางงออยระบสูยามนลำเฮลมีนิงไงสุยามนพัดลำเด็กมาบอกในรู้จักบดูดาอิสิงดุบสานาดุเลยยาดบกีมาขุดมาซาอันนี้ดูมาดูสังดูนะมาบอกกิมาซัมดูกันนับพอยรำมีตามูบีอดุมนะมาสุนุปานามากิมาซัมพอรักบดูดาสาวนาดำพูดรำมีถอยบามาตานาบะฮงนักกับไปพารุยถอยบางงนี่มาสิสิมาสุดเนี่ยมาตานาบีกับไปให้บันิดาอิสุตัวบ้าอิสุถอยเซ่ตัวเซ่บุบกนั่นนึงสิเดนะพากีตัวเราก็การีกีอิสุน่ะเขาเนี่ยกับนี่บ้านฮะฮันโนบีน้องไงพูดนะจ๊ะไอ้เนี่ยก็ได้เดพูดบ้าอิสุสนาเดบ่นั่นจริงๆฮันโนบีเซ่อิสุดีมารำมกปนี่อดุนันเนี่ยไอ้งอนดาบุบกให้เนี่ยเขาฮันโนบีเขาก็นุโก้พัดเดตาลีไอ้ดีเขาฮันโนบีดุงเขามาฮันโนบีนายพูดเลยเมียมต้นไงหากตุ้มทารุบดูมาสานักกับปกิมาโคตาบดาผู้เอากันเล็กๆสุมังในเสียนทรักลำมาสานักกับเล็กๆเลยเรียนบดูดาสาวไหนเลยอีมาอ่างสิกายิพูริโนฮะเมียมต้นอีมานักผู้บรรณาเตียนถอยบะมาถูกหลักปดกีเห็นนักกับแล้วดูไหนเลยอีมาฮันโนบีนพูรินี่งอนนะการีมานะไอ้กิศาสนาเด็กผู้บิริบะข้าอีนั่นดูดีมาอาศัยให้ดูนะเมียมต้นปรับเส้นสิหลักๆเลยริบสิ่งอสุภสิ่งดูตามูบีเด็ดลอยน่าให้จิลลามีตามูบีมาสาดูทักนิกปุ่มมาใครขังลามีอาหารก็สิหลักปะกาสิ่งอายิงบุตรให้จิลลักปะดูดาขังบรดูฮันนูบีนังนั่งเนสูไอ้กิศาสนาผู้บักษาดูนังถอยบะมาขุดมาสานี่ดูคู่บักผู้รู้ดูนะนกละก็ยังไงตามูบีนะอิงมันทักนิกเลือกขังลิบดูอิมากิสนะเหล่าอิมาเป่าเกเฮ้ยมาเมียมต้นมาสานุปาวุปั๊มละดูนะอิมุงเดสังคีรามีมามองในเหตุสังคีบกะตามูบีมาสาดูทักนิกในหลักละกะวลางคกตาและใส่มานะอีตุ้มลำแบบพเนกดูพอรักทำมาดูเล่าดูนะอสวดเป็นมาพิมรุนอดูหงดูกลำมีสมในตัวมสาทับเลอมาดีมาคอยนิกอมาตยาวซาบีมาสานุบีถอยบีดีลงไงในเลยรามีตัวมสามายิ้มด้านกันให้ไปสุกาวเรมาสานุบีกินุงชีระบกุมให้ดาถ้าครั้งที่มาตุ้มตัวมสามายิ้มตัวมหันหลักลำมียมดูกันนะสุเลยบูดาบูดูดามาบุกเก้าดูจังเลยมาไว้มาตามูบีมากิกาดามาสางมดาดูนะพงดิฮิบเละก็เลยเรียนบูดูสุมังดามามีนักบูตาบูดูดาคุมเลยยามวานะกันนาโนอิมุงเดสังโลโอไอ้มาปานนักปังงามเจอิสานักส่วนมันนมิดมาเสียงขังลักเจไอ้เนี่ยสักรักรีเวเสียตัวมซามากิกาดาสังลักปดามากิโอเรมลิพิบัมดูบูดังงักนะมาการิโนอิมานโอเรมิพิบัมสิเดียตามูบีมาสานุปาอุบดามามิตากิมาปีตาดูนะให้ได้อีวานะอิมากิตอมจ้านักฮัลลักนับระโอยมาไอ้เลยอ่างสิ่งดีก็ได้เสนอครับกิเลยบูจุสิบถ้าพัสิลักเต่าเรเลยบูลูกไอ้ตักไปยาบัตักเริ่มละมาปามดาฮันชิบะก็อินให้ชิบุยมาไอ้เนี่ยอิสาเฮกงำลักตะบันมิตากิเมียมต้นต่อมาปามเดกิมาปานหลอกบลังกันนะadam zakre mana su karakat ning lagalay baga mem to da pam da sakradi magi sakti kana thongi ba isa khra nungai ra umatam ta jak to karayam na thongsi laga thambani aina aduga pangna ba si da na bachai ma da saga do nayam kang amai bra mai brim ko ra yengan chiro ai ko ruke yara ni ko ru ra nu da ko da ba yari ma da sa da su si leไอ้ยังหันกี่ให้ด้วยกันนะอีโมกทำอะไรกันอีสุนับิถอยบีกันต่อเราไปรู้จักมาคุยกันอีกเลยได้ปะทีไอ้ยันน้าไปเสียสวยแต่หนักพลาดนี่อีมาให้ยังวันเล่าระเกะสิดีไอ้สุภาธาระเกะตามูบีกับนัตุนให้ดีตอมจ้า
Ima lalene Egi mo tabalegi mapamda Ima yam lankre Karama wahi haidaka Egi mo na Ay bungang bigani Ay khangdi Adubu ay Makoy anibudi Ay yaroy umikupda Madu pawudi uningi Ay nasil paibi Dupapo papambi Imaw pamli banane Ngasidi ay Wakalay na nado na Yang wana hingli ni Tomsa Ima kakunusin Ay nuway di biyang ba Ima sukhangi Nang nalang paisat pasado na Imaw tabalagi managdalay kiba Ay se Patabi manim amanay Imaw matandalay ngay matamdadi Ay batabak manaam dasuan dagan Imaw tablaki mani Adubo Ay napamsa na luhong kiba imaw nati Ay bu Tomsa Mamawa makataraklano haibagum matsinumilay Aduga mamagi kuiram maithong adu yengdun hairei Ima na lari haiduna mirai bigiba na mauduna ne Ima wada laigumna Lahatun lehawi Ima na kaidongi mahapu nungsibigin na haiduna so Tatuna so lawi magi masiluda Imagi Tomsa Ima tawari Hairaklan Imaw giwado Ay kang magamtre Tapasuwari Parisima Hawkrabdi hawkri Potharong ya Ay mungsa Ang tuloy silukiki Yam zari Iyeng mo ito pasatri Numito Tomsa na ising lumnaduna Mamabu pazana iruzabirami Mamoga masunupigadi Hayang ayukta Ngatasan garida laurugi haiduna Tamubisu Yam naharaw zarami Mamoga masuga hayeng lauruni haibaduda Tomsa Mamagi kada lusiladuna Pazana waitay thokpirami Aduga Mamagi pamung adusu ahanba Mampakpidak Monkumsinduna Ningtidana thabiraga Mamabu tumhanlamduna Chakumda Chak amuk thongmu sanglami Chakumna oiramli phibamdu ubada Nungaitana soli Tomsa Ima Nang sesukwan hinglangmani haibadi Nachaidi Nongdasu khaludi Manamsu namthirini Chakumsiso Cha apumagi manamsinasu Masinasu Ayamba narabazani masi Tomsa namit aduma imungdu sitpa sengbada matam loikiba khanghauramde Mathangga ayukni mamana takmanba haimanbadagi Thabalagi mama masabu leikaigi sangari ama wairduna lawbu chatlami Tamubi tapna tapna phaklang ngara ngartun chatlaga mangolgi phaktharibuda hiptun leirami ngahaki matong Tomsa magi nupi amadi masanupi puraduna halaklami Tamubi thabalai ubada hiplaga leiramadu tapna haugatladuna hairei Imaw lakledana Thabalai tapna kumlaklami Hoy ma namu hanjarei Laklabadi changaudana imungda thabalai Hoy ma Thoibi aboki manakda sango Ima abok namu chairadi engonda Chaira oi sango aboki manakda Puradi aitali ma yam nai abok na phubado Tamubi makhut tingthokladuna hairei Aboki Thoibi lao aboki nakda abok Isubu amuk hana puraroi Chaisu chairaroi Asengmagi rabo Hoi asengmagi ni Tamubi masunupi Thoibibu nungsina Mamai mi khangda makhaisu pirami Tomsa amadi thabalaisu Mamagi hanaga manadaba mawok Masunupibu yana nungsizaba matawadubu nungsini yengzarami Inemgi thabalai Inemgi nak lao na hakso Thabalai manemgi waduda Mapureba Tomsa da yenglaklami Tomsa magi nupigi mi yengi wahanthok khangmana chango haibagi ingit pirei Mapureba-gi ingit phangbaga Thabalai manegi manakta sangsinna khurumjarami Yare khurumtrabaso khurumgadabadi nangna natiye ainani Ima haihedi Imagi Thabalai Ima yam lankre Imawgi maphamdane Imagi ngakpifam thokjaba iralse Nang amukta ngakpiyune Thabalai Ima Adum laibigana namauda Namaugidi Imana ngasi wakhal tarakbase Asina pen oizari Imawdi pukil saubini Masya imang asi ita khangi Nanggumbi ama Ay imaw ay napagzabase Kaya da laibag paakrapado ay si Ima Namit asidagi Tangubigi imong ngasi Yam na haraw tayam na Nungsisa na laymin narami Masasondo layrama tamubi
ꯃꯃꯧ ꯊꯥꯕ ꯂꯩꯅ ꯅꯤꯡꯊꯤꯖꯅ ꯁꯦꯕꯥ ꯇꯧꯕꯗꯒꯤ ꯍꯧꯖꯤꯛꯇꯤ ꯍꯥꯟꯅꯒꯨꯝ ꯃꯁꯥꯗꯨ ꯀꯟꯈꯠꯂꯛꯂꯝꯃꯤ꯫ ꯇꯣꯝꯆꯥ ꯃꯃꯥꯒꯤ ꯃꯅꯥꯛꯇ ꯂꯥꯛꯂꯗꯨꯅ ꯍꯥꯏꯔꯛꯏ, ꯏꯃꯥ ꯋꯥꯐꯝꯗ ꯈꯟꯅꯁꯤ, ꯉꯁꯤꯗꯤ ꯊꯥꯕꯜ ꯑꯩꯈꯣꯏ ꯍꯨꯝꯁꯤ꯫ ꯋꯥ ꯈꯟꯅꯁꯤ ꯍꯥꯏꯔꯕꯗꯤ ꯏꯃꯧꯗꯣ ꯍꯥꯟꯅ ꯀꯧꯕꯤꯔꯛꯄ ꯌꯥꯗ꯭ꯔꯣ? ꯀꯧꯔꯝꯃꯕꯅꯤ, ꯂꯥꯛꯑꯅꯤ ꯏꯃꯥ꯫ ꯊꯥꯕꯜꯂꯩꯁꯨ ꯏꯃꯨꯡꯗꯒꯤ ꯊꯣꯔꯛꯇꯨꯅ ꯃꯅꯦꯝꯒꯤ ꯅꯥꯀꯟꯗ ꯐꯝꯂꯝꯃꯤ꯫ ꯇꯥꯃꯨꯕꯤꯅ ꯏꯃꯧꯁꯨ ꯊꯣꯛꯂꯛꯏ, ꯀꯔꯤ ꯋꯥꯅꯣ ꯅꯪꯅ ꯈꯟꯅꯁꯤ ꯍꯥꯏꯔꯤꯕ ꯋꯥꯗꯨꯕꯨ? ꯍꯥꯏꯔꯛꯎꯗꯅ ꯇꯣꯝꯆꯥ꯫ ꯏꯃꯥ, ꯃꯦꯝꯇꯣꯟꯁꯨ ꯑꯩꯒꯤ ꯅꯨꯄꯤꯅꯤ, ꯑꯗꯨꯅ ꯃꯥꯁꯨ ꯃꯄꯥꯝꯗꯒꯤ 이마가 타벌레게나 거우와 애짤라니기 ꯑꯩꯅ ꯋꯥꯐꯝꯁꯤ ꯍꯥꯏꯔꯤꯕꯁꯦ ꯑꯩꯅ ꯃꯥꯕꯨ ꯌꯥꯝ ꯅꯨꯡꯁꯤꯕꯒꯤ ꯋꯥꯗꯤ ꯅꯠꯇꯦ ꯃꯁꯨ ꯃꯌꯥꯝꯃꯪꯗ ꯑꯩꯒꯤ ꯅꯨꯄꯤꯅꯤ ꯍꯥꯏꯗꯅ ꯂꯨꯍꯣꯡꯂꯕꯅꯤ ꯑꯗꯨꯅ ꯑꯩꯈꯣꯏ ꯄꯨꯟꯅ ꯍꯔꯥꯎ-ꯍꯔꯥꯎ ꯂꯩꯃꯤꯟꯅꯔꯁꯤ ꯌꯨꯝꯁꯤꯗ ꯊꯥꯕꯜꯂꯩ ꯁꯥꯎꯅꯤꯡꯕ ꯄꯣꯛꯂꯨꯗꯦ ꯃꯄꯨꯔꯣꯏꯕ ꯇꯣꯝꯆꯥꯒꯤ ꯋꯥꯗꯨꯗ ꯑꯗꯨꯅ ꯃꯥꯁꯨ ꯍꯔꯥꯎ-ꯍꯔꯥꯎ ꯑꯗꯨꯝ ꯍꯥꯏꯔꯛꯂꯝꯃꯤ ꯃꯣꯏ ꯇꯥꯆꯧꯅ ꯍꯥꯏꯕꯁꯨ ꯍꯥꯏꯕꯅꯤ ꯏꯃꯥ ꯅꯃꯧꯁꯨ ꯍꯥꯟꯅ ꯋꯥꯈꯜꯁꯦ ꯈꯟꯖꯗꯨꯅ ꯂꯩꯔꯝꯂꯤꯕꯅꯤ ꯑꯩꯅ ꯏꯃꯥ ꯍꯣꯏꯗ ꯍꯦꯛ ꯋꯥꯁꯦ ꯍꯧꯗꯣꯛꯂꯨꯒꯗꯕꯗꯣ ꯑꯩꯅ ꯑꯍꯩꯄꯥ ꯁꯥꯕ ꯇꯥꯔꯒꯗ꯭ꯔ ꯈꯟꯗꯅ ꯍꯥꯏꯖꯈꯤꯗꯕꯅꯤ ꯏꯃꯥ ꯇꯥꯃꯣꯕꯤꯅ ꯑꯐꯕ ꯋꯥ ꯑꯃ ꯍꯥꯏꯕꯗꯕꯨ ꯀꯔꯤꯒꯤ ꯏꯃꯧꯅ ꯑꯍꯩꯄꯥ ꯁꯥꯕ ꯇꯥꯒꯗꯧꯔꯤꯕꯅꯣ ꯍꯣꯏ ꯍꯣꯏ ꯅꯈꯣꯏ ꯑꯅꯤꯅꯁꯨ ꯄꯥꯝꯅꯕꯅꯤꯅ ꯉꯁꯤ ꯆꯥꯊꯣꯛꯂꯨꯔꯁꯤ ꯍꯣꯏ ꯏꯃꯥ ꯁꯣꯝꯗꯅ ꯀꯝꯗꯧꯔꯤ ꯃꯦꯝꯇꯣꯟ ꯃꯆꯥꯅꯨꯄꯥ ꯊꯣꯏꯕꯕꯨ ꯐꯨꯗꯧꯒꯤ ꯀꯣꯏꯇꯥꯟ ꯇꯥꯟꯅꯔꯝꯃꯤ ꯂꯝꯍꯦꯟꯕꯒꯤ ꯑꯉꯥꯡ ꯑꯣꯏꯖꯔꯕꯁꯨ ꯊꯣꯏꯕ ꯃꯥꯁꯨ ꯃꯃꯥꯅ ꯐꯪꯗꯅ ꯃꯑꯣꯡꯗ ꯃꯅꯤꯡ ꯇꯦꯛꯊꯣꯛꯇꯨꯅ ꯀꯟꯅ ꯆꯦꯜꯂꯝꯃꯤ ꯂꯝꯕꯤ ꯂꯝꯖꯥꯎ ꯑꯗꯨꯗ ꯃꯃꯥ ꯃꯆꯥꯒꯤ ꯃꯇꯧꯗꯨ ꯂꯩꯀꯥꯏꯒꯤ ꯃꯤꯁꯤꯡ ꯑꯗꯨꯗꯤ ꯀꯨꯝꯍꯩꯒꯨꯝꯅ ꯌꯦꯡꯅꯔꯝꯃꯤ ꯊꯣꯏꯕ ꯆꯦꯜꯂꯝꯕꯗꯨ ꯆꯞ ꯂꯦꯞꯂꯒ ꯍꯥꯏꯔꯛꯏ ꯃꯥ ꯍꯅꯨꯕꯤ ꯂꯥꯛ ꯃꯦꯝꯇꯣꯟ ꯃꯥꯁꯨ ꯐꯠ ꯌꯦꯡꯂꯩ ꯇꯥꯃꯨꯕꯤꯅ ꯃꯁꯥꯒ ꯏꯀꯟ ꯀꯟꯅ ꯂꯥꯛꯄꯗꯨ ꯎꯕꯗ ꯍꯥꯏꯔꯛꯏ 이마디 마사가 ꯌꯥꯝ ꯀꯜꯂꯝꯃꯦꯅ ꯅꯃꯧ ꯅꯨꯄꯤꯅ ꯁꯦꯕꯥ ꯇꯧꯕꯗꯒꯤ ꯋꯥꯍꯩꯁꯦ ꯍꯥꯏꯔꯝꯗꯨꯅ ꯐꯦꯠ ꯐꯦꯠ ꯃꯁꯥ ꯊꯣꯏꯕꯨ ꯄꯥꯝꯂꯒ ꯃꯌꯨꯝꯂꯣꯝꯗ ꯆꯪꯈꯤꯔꯝꯃꯤ ꯇꯥꯃꯨꯕꯤꯒ ꯊꯥꯕꯜꯂꯩꯒꯁꯨ ꯃꯦꯝꯇꯣꯟꯒꯤ ꯃꯇꯨꯡ ꯏꯟꯅꯗꯨꯅ ꯆꯪꯂꯛꯂꯝꯃꯤ ꯕꯥꯕꯥ ꯃꯤ ꯂꯥꯛꯏ ꯃꯄꯥꯟꯗ ꯊꯣꯛꯂꯛꯑꯣ ꯀꯅꯥ ꯃꯤ ꯅꯣꯏ ꯂꯥꯛꯏꯕꯣ ꯅꯪꯅ ꯎꯅꯔꯒ ꯑꯗꯨꯝ ꯊꯥꯗꯣꯛꯈ꯭ꯔꯣꯗꯅ ꯕꯥꯕꯥ ꯉꯥꯏꯍꯥꯛ ꯀꯧꯊꯣꯛꯄꯤꯔꯣꯕ ꯍꯣꯏ ꯍꯣꯏ ꯇꯥꯃꯨꯕꯤ ꯅꯪ ꯂꯥꯛꯏꯕ ꯑꯣꯏꯔꯦꯀꯣ ꯍꯣꯏ ꯇꯥꯗ ꯅꯆ ꯂꯥꯛꯆꯔꯤ ꯃꯦꯝꯇꯣꯟꯒꯤ ꯃꯄꯥꯗꯨ ꯁꯛꯀ ꯈꯔ ꯀꯥꯛꯅ ꯍꯥꯏꯔꯛꯏ ꯀꯔꯤ ꯂꯩꯔꯒꯦꯅꯦ ꯅꯣꯏꯅ ꯑꯩ ꯌꯨꯝꯗ ꯂꯥꯛꯏꯕꯣ ꯍꯥ ꯀꯔꯤ ꯑꯋꯥꯠꯄ ꯂꯩꯔꯒꯦ ꯇꯥꯗ ꯁꯨꯝꯗꯧꯕꯅꯤ ꯏꯃꯧ ꯃꯦꯝꯇꯣꯟꯅ ꯃꯄꯥꯝꯗ ꯂꯩꯔꯤꯕꯁꯦ ꯐꯅ ꯀꯨꯏꯔꯦ ꯑꯗꯨꯅ ꯀꯧꯕ ꯂꯥꯛꯆꯕꯅꯤ ꯅꯍꯥꯟꯈꯩ ꯑꯗꯨ ꯀꯨꯏꯕꯗꯨ ꯂꯥꯛꯇ꯭ꯔꯒ ꯉꯁꯤ ꯂꯥꯛꯂꯤꯕꯁꯤꯅ ꯀꯔꯤꯒꯤ ꯅꯠꯇꯦ ꯅꯈꯣꯏꯒꯤꯁꯦ ꯑꯩꯁꯦ ꯑꯍꯜ ꯑꯣꯏꯔꯦ ꯍꯥꯏꯗꯨꯅ ꯎꯁꯤꯠꯇ꯭ꯔꯤꯕ ꯀꯥꯏꯗꯨꯔꯣ ꯍꯥ ꯅꯠꯇꯦ ꯇꯥꯗ ꯋꯥꯈꯜꯗꯨ ꯑꯣꯟꯅꯔꯦ ꯅꯆꯟꯅ ꯃꯃꯥꯡꯗ ꯏꯃꯧ ꯃꯦꯝꯇꯣꯟꯕꯨ ꯀꯧꯕ ꯂꯥꯛꯆꯈꯤꯗꯕꯒꯤ ꯃꯔꯝꯗꯤ ꯑꯩ ꯏꯁꯥꯁꯦ ꯌꯥꯝ ꯀꯟꯅ ꯉꯝꯗꯗꯨꯅ ꯂꯩꯔꯨꯕꯒꯤꯅꯤ ꯏꯆꯥꯅꯨꯄꯥꯁꯨ ꯂꯥꯡꯐꯩꯗ ꯂꯩꯈꯤꯕ ꯑꯣꯏꯕꯅ ꯄꯥꯎꯁꯨ ꯐꯥꯎꯅꯕ ꯉꯝꯗꯕꯒꯤꯅꯤ ꯃꯦꯝꯇꯣꯟ ꯊꯥꯕꯜꯂꯩꯗ ꯃꯃꯤꯠ ꯐꯩꯔꯞ ꯌꯦꯡꯂꯒ ꯍꯥꯏꯔꯛꯏ 이세수 락비러브로 윰다 ꯃꯍꯣꯡ ꯌꯥꯝ ꯃꯥꯟꯅꯗꯤ ꯌꯨꯝ ꯊꯥꯗꯣꯛꯂꯒ ꯆꯠꯈꯤꯗꯥꯏꯅꯦ ꯇꯨꯃꯤꯟꯅ ꯑꯣꯏꯁꯨ ꯑꯣꯏꯔꯣꯏꯗꯕꯗ ꯀꯩ ꯀꯥꯟꯗꯕꯗ ꯅꯆꯦꯗꯤ ꯇꯣꯝꯆꯥ ꯂꯥꯛꯂꯒꯅꯦ ꯑꯩꯅ ꯀꯧꯍꯜꯂꯨꯕꯅꯤꯅꯦ ꯂꯥꯟꯅ ꯈꯟꯒꯅꯨ ꯅꯆꯦꯗ ꯃꯦꯝꯇꯣꯟ ꯌꯥꯔꯦ ꯈꯪꯉꯦ ꯏꯃꯥ ꯑꯩ ꯑꯉꯥꯡ ꯃꯆꯥ ꯅꯠꯇꯦ ꯏꯆꯥꯅꯨꯄꯥ ꯑꯃ ꯆꯥꯎꯊ꯭ꯔꯣꯛ ꯆꯥꯎꯅ ꯂꯩꯔꯕꯤꯅꯦ ꯑꯩꯁꯦ ꯈꯪꯂꯕ꯭ꯔꯣ ꯅꯣꯏꯅ ꯁꯥꯟꯅꯕ ꯀꯨꯝꯍꯩꯕꯨ ꯑꯩꯅ ꯈꯪꯂꯣꯏ ꯈꯟꯕ꯭ꯔꯣ ꯕꯥꯕꯥ ꯂꯥꯛꯏꯁꯦ ꯑꯩꯕꯨ ꯀꯧꯕ ꯂꯥꯛꯂꯤꯕꯅꯤ ꯍꯥꯏꯕ ꯑꯩ ꯈꯪꯉꯤ ꯑꯗꯨꯅꯅꯦ ꯄꯥꯕꯅ ꯈꯔ ꯍꯥꯏꯕꯤꯈꯣ ꯑꯩꯗꯤ ꯃꯣꯏꯒꯤ ꯃꯊꯣꯡ ꯃꯔꯝ ꯈꯪꯗꯕ ꯃꯐꯝꯗꯨꯗꯅꯦ ꯑꯩ ꯆꯠꯅꯤꯡꯗꯦ ꯃꯐꯝꯁꯤꯗ ꯏꯃꯥ ꯏꯆꯥ ꯅꯨꯡꯉꯥꯏꯅ ꯂꯩꯖꯒꯦ ꯑꯁꯤ ꯍꯥꯏꯔꯝꯗꯨꯅ ꯏꯃꯨꯡꯗ ꯆꯪꯈ꯭ꯔꯦ ꯃꯦꯝꯇꯣꯟ ꯃꯆꯥꯅꯨꯄꯥ ꯄꯝꯂꯒ ꯇꯥꯃꯨꯕꯤ ꯇꯞꯅ ꯍꯥꯏꯔꯛꯏ ꯇꯥꯗ ꯏꯃꯧꯅ ꯁꯨꯝꯅ ꯍꯥꯏꯔꯕꯁꯨ ꯇꯥꯗꯅ ꯌꯥꯕꯤꯒꯅꯨ ꯑꯩꯈꯣꯏ ꯂꯥꯛꯅꯤꯡꯉꯩꯁꯤꯗ ꯄꯨꯟꯅ ꯆꯠꯃꯤꯟꯅꯖꯈ꯭ꯔꯒꯦ ꯑꯩꯈꯣꯏ ꯇꯥꯃꯨꯕꯤ ꯅꯪꯕꯨ ꯇꯥꯍꯧꯗ꯭ꯔꯕꯣ ꯍꯧꯖꯤꯛ ꯑꯗꯨꯒ ꯍꯧꯅ ꯏꯆꯥꯅꯨꯄꯤꯅ ꯍꯥꯏꯔꯝꯂꯤ ꯋꯥꯗꯨꯕꯣ ꯃꯥꯅ ꯑꯃꯨꯛ ꯍꯥꯏꯈ꯭ꯔꯕꯗꯤ ꯌꯥꯔꯣꯏ ꯑꯗꯨꯅ ꯑꯩꯈꯣꯏꯁꯨ ꯆꯠꯂꯣ ꯇꯥꯗ ꯅꯆꯟꯅ ꯌꯥꯔꯦ ꯈꯪꯉꯤꯅꯦ ꯑꯩ ꯅꯪꯅ ꯍꯥꯏꯗꯧꯔꯤ ꯋꯥꯗꯣ ꯑꯩ ꯈꯪꯉꯤ ꯆꯠꯂꯣ ꯏꯆꯥꯒꯤꯗꯤ ꯃꯄꯥ ꯑꯩ ꯑꯃ ꯏꯆꯥꯎ ꯆꯥꯎꯅ ꯂꯩꯀꯣ ꯑꯗꯨꯅ ꯅꯣꯏꯅ ꯊꯣꯏꯅ ꯋꯥꯎꯔꯅꯨ ꯉꯁꯤꯅ ꯉꯁꯤ ꯑꯣꯏꯈ꯭ꯔꯦ ꯃꯊꯪꯗꯒꯤꯗꯤ ꯑꯩꯒꯤ ꯌꯨꯝꯁꯤꯗ ꯅꯣꯏ ꯑꯃꯨꯛ ꯍꯟꯅ ꯂꯥꯛꯀꯅꯨꯀꯣ ꯊꯥꯕꯜꯂꯩ ꯃꯅꯦꯝꯅ ꯍꯥꯏꯕ ꯌꯥꯔꯛꯇ꯭ꯔꯕꯗꯨꯗ ꯃꯥꯅ ꯑꯃꯨꯛ ꯃꯇꯦꯡ ꯄꯥꯡꯁꯤꯟꯗꯨꯅ ꯍꯥꯏꯔꯛꯏ ꯕꯥꯕꯥ ꯏꯃꯥꯅ ꯍꯥꯏꯔꯤꯕꯁꯤ ꯌꯥꯕꯤꯌꯨ ꯏꯅꯥꯎꯕꯨꯁꯨ ꯄꯥꯕꯅ ꯈꯔ ꯊꯦꯝꯖꯤꯟꯕꯤꯌꯨ ꯑꯩꯈꯣꯏ ꯃꯌꯥꯝ ꯌꯨꯝꯗꯨꯗ ꯍꯔꯥꯎ-ꯍꯔꯥꯎ ꯂꯩꯖꯒꯦ ꯃꯤꯇꯣꯞ ꯅꯪꯅ ꯀꯔꯤ ꯈꯪꯗ ꯌꯥꯎꯔꯛꯏꯅꯣ ꯑꯩꯈꯣꯏ ꯏꯃꯨꯡ ꯑꯅꯤꯒꯤ ꯋꯥꯐꯝ ꯑꯁꯤꯗ ꯍꯥ ꯃꯤꯇꯣꯞ ꯂꯝꯂꯥꯟꯕ ꯅꯪꯗꯤ ꯇꯨꯃꯤꯟꯅ ꯑꯗꯨꯝ ꯂꯩꯌꯣ ꯈꯪꯉꯕ ꯃꯤꯒꯤ ꯏꯃꯨꯡꯒꯤ ꯋꯥꯗ ꯆꯒꯠ ꯌꯥꯎꯔꯛꯀꯅꯨꯅ ꯍꯩ ꯇꯥꯃꯨꯕꯤ ꯍꯥꯟꯅ ꯑꯣꯏꯔꯝꯂꯕꯗꯤ ꯃꯦꯝꯇꯣꯟꯒꯤ ꯃꯄꯥꯅ ꯃꯥꯒꯤ ꯃꯃꯧ ꯊꯥꯕꯜꯂꯩꯗ ꯍꯥꯏꯔꯤꯕꯗꯨ ꯁꯥꯎꯔꯝꯗꯕ ꯌꯥꯏ ꯑꯗꯨꯕꯨ ꯍꯧꯖꯤꯛꯇꯤ ꯃꯍꯥꯛ ꯋꯥꯈꯜ ꯇꯥꯔꯕꯅꯤꯅ ꯃꯃꯧꯗ ꯍꯥꯏꯔꯤꯕꯗꯨ ꯌꯥꯝ ꯁꯥꯎꯅꯤꯡꯂꯗꯨꯅ ꯍꯥꯏꯔꯛꯏ ꯇꯥꯗ ꯑꯩꯈꯣꯏꯁꯨ ꯏꯃꯧ ꯍꯥꯏꯗꯨ ꯑꯣꯏꯔꯨꯕꯒꯤ ꯍꯧꯅꯕꯤ ꯃꯇꯨꯡ ꯏꯟꯅ ꯀꯧꯕ ꯂꯥꯛꯆꯕꯅꯤ ꯃꯦꯝꯇꯣꯟ ꯌꯨꯝꯗꯨꯒꯤ ꯆꯠꯈ꯭ꯔꯤꯕꯗꯣ
ꯃꯤꯑꯣꯏ ꯑꯃꯇꯪ ꯈꯠꯅꯔꯒ ꯆꯠꯈꯤꯕ ꯅꯠꯇꯦ ꯑꯩꯅ ꯅꯥꯔꯒ ꯂꯩꯕꯗꯣ ꯁꯦꯕꯥ ꯇꯧꯅꯤꯡꯗ꯭ꯔꯗꯨꯅ ꯇꯜꯂꯒ ꯂꯩꯕꯗꯣ ꯇꯥꯗꯅ ꯂꯧꯕ ꯂꯥꯛꯇꯨꯅ ꯃꯗꯨꯗ ꯄꯨꯈꯤꯕꯅꯤ ꯑꯩꯈꯣꯏꯁꯨ ꯍꯥꯏꯕ ꯌꯥꯕ ꯍꯥꯏꯔꯦꯗꯅ ꯌꯥꯗ꯭ꯔꯕꯅꯤꯅ ꯆꯠꯆꯔꯒꯦ ꯅꯆꯜ ꯑꯩꯈꯣꯏꯁꯨ ꯅꯨꯡꯉꯥꯏꯅ ꯂꯩꯕꯤꯍꯧꯔꯣ ꯏꯆꯥꯅꯨꯄꯤꯒꯤ ꯁꯦꯕꯥ ꯇꯧꯗꯨꯅ ꯇꯥꯗ ꯇꯥꯃꯨꯕꯤ ꯃꯃꯧ ꯊꯥꯕꯂꯩꯒꯤ ꯃꯈꯨꯠꯇꯨ ꯄꯥꯏꯔꯗꯨꯅ ꯍꯥꯏꯔꯤ ꯑꯃꯨꯛꯁꯨ ꯊꯥꯕꯂꯩ ꯆꯠꯁꯤ ꯂꯥꯎ ꯇꯞꯊꯅ ꯍꯥꯏꯕꯗ ꯌꯥꯗ꯭ꯔꯕꯅꯤꯅꯅꯦ ꯂꯩꯖꯧꯔꯁꯅꯤ ꯅꯨꯡꯉꯥꯏꯅ ꯍꯜꯂꯛꯄꯤ ꯃꯤꯡꯊꯣꯜ ꯐꯪꯂꯒꯅꯦ ꯑꯩꯁꯨ ꯑꯩꯅꯤ ꯀꯩꯅꯣ ꯅꯨꯡꯉꯥꯏꯅ ꯏꯅꯤ ꯃꯍꯧ ꯇꯥꯗꯣꯛ ꯇꯥꯁꯤꯟ ꯇꯧꯗꯅꯅꯦ ꯂꯩꯔꯨꯁꯤ ꯂꯥꯛꯑꯣ ꯅꯍꯥꯟꯋꯥꯏ ꯏꯃꯧ ꯑꯣꯏꯕ ꯑꯗꯨꯛ ꯌꯥꯝ ꯄꯥꯝꯂꯝꯂꯕꯁꯨ ꯍꯧꯖꯤꯛꯇꯤ ꯑꯩꯒꯤ ꯏꯃꯧ ꯊꯥꯕꯂꯩꯗꯒꯤ ꯍꯦꯟꯕ ꯂꯩꯇ꯭ꯔꯦ ꯂꯥꯎ ꯂꯥꯎ ꯆꯠꯂꯁꯤ ꯏꯃꯥꯒꯤ ꯊꯥꯕꯂꯩ ꯆꯠꯂꯁꯤ ꯂꯥꯛꯑꯣ ꯍꯣꯏ ꯏꯃꯥ ꯃꯦꯝꯇꯣꯟꯒꯤ ꯃꯄꯥꯗꯨ ꯇꯥꯃꯨꯕꯤꯗ ꯃꯨꯟꯅ ꯌꯦꯡꯂꯒ ꯍꯥꯏꯍꯧꯏ ꯁꯛꯇ ꯑꯁꯤ ꯇꯧꯔꯤꯁꯤ ꯌꯦꯡꯉꯨꯅꯦ ꯅꯨꯡꯁꯤꯔꯤꯕ ꯌꯦꯡꯉꯨꯅꯦꯁꯦ ꯇꯥꯃꯨꯕꯤ ꯑꯃꯗꯤ ꯊꯥꯕꯂꯩ ꯃꯦꯝꯇꯣꯟꯅ ꯌꯨꯝꯗ ꯍꯜꯂꯁꯤ ꯌꯥꯗꯕꯗꯒꯤ ꯃꯈꯣꯏ ꯑꯅꯤ ꯌꯨꯝꯗ ꯑꯗꯨꯝ ꯍꯜꯂꯛꯂꯝꯃꯤ ꯊꯥꯕꯂꯩ ꯍꯥꯟꯅ ꯌꯥꯝꯅ ꯋꯥꯔꯝꯂꯕꯁꯨ ꯍꯧꯖꯤꯛꯇꯤ ꯃꯅꯦꯝꯅ ꯋꯥꯈꯜ ꯇꯥꯔꯛꯄꯗꯒꯤ ꯌꯥꯝ ꯅꯨꯡꯉꯥꯏꯅ ꯍꯤꯡꯖꯔꯝꯃꯤ ꯇꯥꯃꯨꯕꯤꯅꯁꯨ ꯃꯃꯧ ꯅꯨꯄꯤꯕꯨ ꯌꯥꯝ ꯂꯨꯅ ꯇꯧꯖꯔꯝꯃꯤ ꯃꯊꯪꯒꯤ ꯑꯣꯜꯂꯛꯄ ꯆꯍꯤꯗ ꯊꯥꯕꯂꯩ ꯃꯥꯁꯨ ꯃꯆꯥꯅꯨꯄꯥ ꯑꯃꯃꯨꯛ ꯐꯪꯖꯔꯝꯃꯤ ꯇꯥꯃꯨꯕꯤ ꯌꯥꯝꯅꯁꯨ ꯍꯔꯥꯎꯖꯔꯝꯃꯤ ꯃꯁꯨ ꯅꯨꯄꯥ ꯑꯃ ꯐꯪꯖꯕꯗ ꯃꯁꯨ ꯅꯨꯄꯥꯗꯨ ꯄꯝꯂꯗꯨꯅ ꯅꯨꯡꯁꯤꯅ ꯍꯥꯏꯔꯝꯃꯤ ꯑꯕꯣꯛꯀꯤ ꯅꯨꯡꯁꯤꯕ ꯍꯥꯟꯅꯗꯤ ꯑꯕꯣꯛꯀꯤ ꯌꯨꯝꯁꯦ ꯑꯋꯥꯠꯄꯒꯤ ꯑꯋꯥꯠꯄ ꯉꯥꯛꯇ ꯉꯥꯏꯔꯝꯕꯅꯤ ꯑꯗꯨꯕꯨ ꯍꯧꯖꯤꯛꯇꯤ ꯏꯁꯨ ꯊꯣꯏꯕꯤꯒ ꯑꯕꯣꯛꯀꯤ ꯅꯨꯡꯁꯤꯕ ꯅꯪꯅ ꯂꯥꯛꯄꯗꯒꯤ ꯑꯋꯥꯠꯄ ꯑꯃꯠꯇ ꯂꯩꯇ꯭ꯔꯦꯅꯦꯍꯦ ꯊꯣꯏꯕꯤꯁꯨ ꯆꯦꯟꯁꯤꯜꯂꯛꯂꯒ ꯍꯥꯏꯔꯛꯏ ꯑꯕꯣ ꯑꯩꯁꯨ ꯄꯥꯝꯕꯤꯌꯨ ꯍꯣꯏ ꯍꯣꯏ ꯄꯥꯝꯊꯣꯛꯂꯒ ꯂꯣꯏꯔꯦꯗꯅ ꯏꯁꯨ ꯑꯅꯤꯕꯣ ꯑꯁꯤ ꯍꯥꯏꯗꯨꯅ ꯌꯥꯝ ꯍꯩꯅ ꯃꯁꯨ ꯑꯄꯤꯛꯄ ꯅꯨꯄꯥꯗꯨꯒ ꯃꯆꯦꯒꯕꯨ ꯃꯈꯨꯠ ꯅꯥꯝꯃ ꯅꯥꯝꯃꯅ ꯄꯝꯂꯝꯃꯤ ꯇꯥꯃꯨꯕꯤ ꯇꯣꯝꯆꯥ ꯑꯃꯗꯤ ꯊꯥꯕꯂꯩ ꯃꯃꯥꯒꯤ ꯃꯇꯧꯗꯨꯕꯨ ꯅꯨꯡꯁꯤꯅ ꯌꯦꯡꯖꯔꯝꯃꯤ ꯊꯥꯕꯂꯩꯗꯤ ꯃꯣꯃꯣꯟ ꯅꯣꯛꯅ ꯃꯃꯤꯠꯇꯒꯤ ꯃꯄꯤ ꯇꯥꯔꯛꯂꯤꯕꯗꯨꯁꯨ ꯂꯣꯟꯅ ꯇꯩꯊꯣꯛꯆꯔꯝꯃꯤ ꯀꯅꯥꯝꯇ ꯎꯗ꯭ꯔꯤꯉꯩ ꯑꯁꯨꯝꯅ ꯇꯥꯃꯨꯕꯤꯒꯤ ꯏꯃꯨꯡꯗꯨ ꯍꯔꯥꯎ ꯇꯌꯥꯝꯕꯇꯅ ꯊꯜꯂꯕ ꯏꯃꯨꯡ ꯑꯃ ꯑꯣꯏꯗꯨꯅ ꯅꯨꯡꯉꯥꯏꯅ ꯄꯥꯟꯈꯤꯔꯝꯃꯤ